ꯍꯧꯖꯤꯛꯀꯤ ꯑꯩꯈꯣꯏꯒꯤ ꯃꯜꯂꯤꯀꯥꯔꯖꯨꯟ ꯈꯥꯔꯒꯦꯒꯤ, ꯑꯣꯅꯔꯦꯕꯜ ꯄ꯭ꯔꯁꯤꯗꯦꯟꯠꯒꯤ ꯆꯤꯊꯤꯁꯦ, it is really the voice of the people, ꯄ꯭ꯔꯖꯥꯒꯤ, ꯑꯩꯈꯣꯏꯒꯤ ꯃꯅꯤꯄꯨꯔ ꯄ꯭ꯔꯖꯥꯒꯤ ꯚꯣꯏꯁꯅꯦꯅ ꯂꯧꯕ ꯌꯥꯏ꯫ ꯃꯔꯝꯗꯤ ꯍꯧꯈꯤꯕ ꯊꯥ 18ꯁꯤꯗ ꯊꯣꯛꯈ꯭ꯔꯤꯕ ꯑꯩꯈꯣꯏꯒꯤ ꯌꯥꯝꯅ ꯁꯥꯊꯤ ꯁꯥꯊꯤꯕ ꯍꯥꯏꯇꯥꯔꯦꯀꯣ, ꯑꯟꯑꯦꯛꯁꯄꯦꯛꯇꯦꯠ ꯃꯌꯥꯝ ꯑꯃ ꯊꯣꯛꯈ꯭ꯔꯦ꯫ ꯑꯗꯨꯒ ꯁꯤꯒꯨꯝꯕ ꯊꯣꯛꯏꯕ ꯃꯔꯛꯁꯤꯗꯩꯁꯤꯗ ꯃꯅꯤꯄꯨꯔꯒꯤ political leadership, both opposition and ruling ꯃꯌꯥꯝꯁꯤꯅ ꯄ꯭ꯔꯥꯏꯝ ꯃꯤꯅꯤꯁꯇꯔ ꯑꯃꯨꯛꯇꯪ ꯎꯅꯅꯕꯒꯤ ꯑꯦꯄꯣꯏꯟꯃꯦꯟꯠꯀꯤ ꯇꯧꯔꯛꯄ ꯄꯣꯠꯁꯦ ꯉꯁꯤꯐꯥꯎꯗ ꯄ꯭ꯔꯥꯏꯝ ꯃꯤꯅꯤꯁꯇꯔꯒꯤ ꯑꯦꯇꯦꯟꯁꯟꯁꯤ ꯄꯤꯔꯛꯇꯕ, ꯃꯥꯒꯤ ꯁꯦꯔꯤꯌꯁꯅꯦꯁ ꯋꯥꯠꯄ ꯍꯥꯏꯇꯥꯔꯦ꯫ ꯑꯩꯈꯣꯏꯒꯤ ꯏꯁꯨꯁꯤꯗ ꯃꯥ ꯁꯦꯔꯤꯌꯁ ꯑꯣꯏꯗꯦ ꯍꯥꯏꯕꯁꯤꯗꯤ ꯑꯗꯨꯝ ꯁꯤꯅ ꯏꯟꯗꯤꯀꯦꯠ ꯇꯧꯖꯔꯦꯕꯀꯣ꯫ ꯍꯥꯏꯕꯗꯤ ꯄ꯭ꯔꯤꯊꯤꯕꯤꯒꯤ ꯃꯐꯝ ꯇꯣꯉꯥꯟ ꯇꯣꯉꯥꯟꯕ ꯃꯐꯝꯗ, ꯏꯟꯗꯤꯌꯥꯒꯤ ꯃꯄꯥꯟꯗꯁꯨ ꯑꯗꯨ ꯉꯥꯏ, ꯑꯁꯤ ꯑꯅꯥ ꯊꯣꯛꯄ ꯇ꯭ꯔꯦꯖꯦꯗꯤ ꯃꯌꯥꯝ ꯑꯃ ꯊꯣꯛꯏ꯫ ꯑꯗꯨ ꯏꯟꯗꯤꯌꯥꯒꯤ ꯄ꯭ꯔꯥꯏꯝ ꯃꯤꯅꯤꯁꯇꯔ ꯌꯥꯝꯅ ꯑꯦꯛꯇꯤꯚ ꯑꯣꯏꯅ, ꯑꯩꯅ ꯑꯦꯛꯖꯥꯝꯄꯜ ꯑꯣꯏꯅ ꯄꯟꯖꯗ꯭ꯔꯒꯁꯨ, ꯃꯗꯨ ꯃꯣꯔꯟ ꯇꯧꯕ, ꯑꯋꯥꯕ ꯐꯣꯡꯗꯣꯛꯄ ꯈꯣꯠꯇꯣꯛꯄ, ꯑꯗꯩ ꯏꯚꯟ ꯑꯩꯈꯣꯏꯒꯤ ꯑꯦꯛꯁꯤꯗꯦꯟ ꯊꯣꯛꯈꯤꯕ ꯃꯌꯥꯝ ꯑꯃ ꯔꯦꯜꯋꯦꯁꯀꯤꯗ, ꯑꯗꯒꯤ ꯑꯇꯣꯞ ꯑꯇꯣꯞꯄ, ꯉꯔꯥꯡ ꯅꯍꯥꯟꯗꯁꯨ ꯃꯦꯗꯤꯀꯦꯜ ꯀꯣꯂꯦꯖ ꯖꯟꯁꯤꯒꯤꯗ ꯊꯣꯛꯏꯕ, ꯁꯤꯗ ꯄ꯭ꯔꯥꯏꯝ ꯃꯤꯅꯤꯁꯇꯔ ꯔꯤꯌꯦꯛ ꯇꯧꯕꯁꯦ ꯌꯥꯝ ꯊꯨꯏꯌꯦꯕ꯫ ꯑꯗꯨꯒ ꯃꯅꯤꯄꯨꯔꯒꯤ ꯄꯣꯠꯁꯤꯗ ꯍꯟꯗꯛꯀꯤ ꯂꯦꯇꯦꯁ, ꯑꯇꯩꯗꯤ ꯄꯟꯗ꯭ꯔꯒꯁꯨꯀꯣ, ꯖꯤꯔꯤꯕꯥꯝꯒꯤ ꯊꯣꯛꯏꯕ ꯊꯧꯗꯣꯛꯁꯤꯗ ꯀꯩꯁꯨ ꯅꯠꯇꯕ ꯊꯥ 8 ꯍꯥꯏꯕꯁꯤ ꯑꯩꯈꯣꯏ ꯂꯥꯟꯁꯤ ꯍꯧꯈ꯭ꯔꯕ ꯃꯇꯨꯡꯒꯤ ꯋꯥꯔꯤꯅꯦꯕ, ꯑꯉꯥꯡꯁꯤꯅ ꯄꯣꯛꯀꯗꯣꯏꯁꯦ꯫ ꯂꯥꯟ ꯍꯧꯈ꯭ꯔꯕ ꯃꯇꯨꯡꯗ ꯄꯣꯛꯑꯕ ꯑꯉꯥꯡ ꯑꯃ ꯁꯤꯒꯤ ꯂꯥꯟ ꯃꯅꯨꯡꯁꯤꯗ 8 ꯃꯟꯁꯁꯤꯗꯩꯁꯤꯗ ꯃꯤꯍꯥꯠ ꯊꯤꯅ ꯍꯥꯠꯂꯕ ꯐꯥꯎꯗ ꯏꯟꯗꯤꯌꯥꯒꯤ ꯄ꯭ꯔꯥꯏꯝ ꯃꯤꯅꯤꯁꯇꯔꯁꯤ ꯀꯔꯤꯝꯇ ꯉꯥꯡꯗꯅ ꯍꯧꯖꯤꯛ ꯐꯥꯎꯗ ꯑꯩꯈꯣꯏꯒꯤ ꯃꯤ ꯑꯃ ꯑꯣꯏꯕꯒꯤ ꯍꯥꯏꯇꯥꯔꯦ, ꯄ꯭ꯔꯥꯏꯝ ꯃꯤꯅꯤꯁꯇꯔ ꯑꯃ ꯅꯠꯇ꯭ꯔꯒꯁꯨ ꯃꯥ ꯃꯤ ꯑꯃ, ꯍ꯭ꯌꯨꯃꯦꯟ ꯕꯤꯏꯡ ꯑꯃ ꯑꯣꯏꯕꯒꯤ ꯃꯉꯣꯟꯗ ꯑꯋꯥꯕ ꯐꯤꯜ ꯇꯧꯗꯕꯁꯦ, ꯁꯤꯒꯤ ꯄꯣꯠꯁꯤ ꯂꯥꯛꯄꯁꯤꯒꯤ ꯁ꯭ꯇꯦꯖꯁꯤ ꯌꯧꯔꯕꯅꯦ ꯍꯥꯏꯕ꯫ ꯑꯗꯨꯅ ꯉꯁꯥꯏꯒꯤ ꯏꯟꯗꯤꯌꯥꯒꯤ ꯄ꯭ꯔꯁꯤꯗꯦꯟꯁꯤꯗꯤ ꯏꯟꯗꯤꯌꯥꯒꯤꯗꯤ ꯀꯣꯟꯁꯇꯤꯇ꯭ꯌꯨꯁꯟꯒꯤ ꯀꯁꯇꯗꯤꯌꯥꯟ ꯑꯃꯁꯨ ꯑꯣꯏꯔꯤꯅꯤ ꯃꯥꯁꯦ꯫ ꯑꯗꯨꯅ ꯄ꯭ꯔꯥꯏꯝ ꯃꯤꯅꯤꯁꯇꯔꯗ ꯍꯥꯏꯕꯒꯤ ꯋꯥꯐꯝꯁꯤꯗꯤ ꯑꯩꯈꯣꯏꯅ ꯇꯥꯔꯔꯣꯏꯅ ꯇꯥꯗ꯭ꯔꯕꯅ ꯍꯥꯏꯇꯥꯔꯦ꯫ ꯃꯃꯥꯡꯗ ꯑꯩꯈꯣꯏꯒꯤ 10 ꯄꯣꯂꯤꯇꯤꯀꯦꯜ ꯄꯥꯔꯇꯤꯅ ꯏꯟꯗꯤꯌꯥꯒꯤ ꯄ꯭ꯔꯥꯏꯝ ꯃꯤꯅꯤꯁꯇꯔ ꯎꯅꯅꯕ ꯍꯥꯏꯅ ꯀꯨꯏꯅ ꯗꯦꯜꯂꯤꯗ ꯉꯥꯏꯗꯅ ꯂꯩꯕꯒꯤ ꯋꯥꯐꯝ ꯑꯃꯁꯨ ꯂꯩꯈꯤ꯫ ꯑꯗꯨ ꯃꯥ ꯃꯄꯥꯟꯗ ꯆꯠꯂꯒ, ꯆꯠꯈꯤꯕꯗꯒꯤ ꯎꯅꯕ ꯐꯪꯈꯤꯗꯕ, ꯑꯗꯒꯤ ꯑꯃꯨꯛ ꯑꯗꯨꯅ ꯃꯔꯝ ꯑꯣꯏꯗꯅ ꯏꯟꯗꯤꯌꯥꯒꯤ ꯄ꯭ꯔꯁꯤꯗꯦꯟ ꯑꯦꯄꯣꯏꯟꯃꯦꯟ ꯂꯧꯔꯀꯥꯟꯗ ꯄꯤꯔꯛꯑꯒ ꯎꯅꯈꯤꯕꯒꯤ ꯄꯣꯠꯁꯨ ꯂꯩꯌꯦꯕꯀꯣ꯫ ꯑꯗꯨꯅ ꯄ꯭ꯔꯥꯏꯝ ꯃꯤꯅꯤꯁꯇꯔꯒꯤ ꯑꯦꯇꯦꯟꯁꯟ ꯄꯤꯔꯛꯇꯕ, ꯑꯗꯨ ꯃꯥꯅ ꯃꯅꯤꯄꯨꯔꯒꯤ ꯏꯁꯨꯁꯤꯗ ꯗꯦꯂꯤꯕꯔꯦꯠꯂꯤ ꯀꯔꯤꯝꯇ ꯃꯥꯏ ꯑꯣꯟꯁꯤꯜꯂꯔꯣꯏ ꯍꯥꯏꯗꯅ ꯑꯣꯟꯁꯤꯟꯗꯕꯒꯤ ꯄꯣꯠ ꯑꯃ ꯂꯥꯛꯑꯕꯅꯤꯅ, ꯄ꯭ꯔꯣꯕ꯭ꯂꯦꯝꯁꯤꯒꯤ ꯁꯦꯔꯤꯌꯁꯅꯦꯁꯇꯨꯒꯤ ꯃꯇꯨꯡ ꯏꯟꯅ ꯏꯟꯗꯤꯌꯥꯒꯤ ꯄ꯭ꯔꯁꯤꯗꯦꯟꯗ ꯃꯁꯤ ꯄꯨꯝꯅꯃꯛꯁꯦ ꯍꯥꯏꯂꯥꯏꯠ ꯇꯧꯔꯀꯥꯟꯗ ꯑꯩꯈꯣꯏꯒꯤ ꯑꯣꯏꯕ ꯌꯥꯕ ꯁꯣꯂꯨꯁꯟ ꯑꯃ ꯃꯅꯤꯄꯨꯔꯗ ꯁꯥꯟꯇꯤ ꯊꯝꯅꯕ ꯄꯨꯔꯛꯄ ꯃꯊꯧ ꯇꯥꯏ ꯍꯥꯏꯕꯁꯦ, ꯁꯤ ꯈꯜꯂꯀꯥꯟꯗ ꯑꯩꯈꯣꯏꯒꯤ AICCꯒꯤ ꯃꯥꯏꯀꯩꯗꯒꯤ ꯍꯥꯏꯇꯥꯔꯦ, ꯄ꯭ꯔꯁꯤꯗꯦꯟꯅ ꯏꯟꯗꯤꯌꯥꯒꯤ ꯄ꯭ꯔꯁꯤꯗꯦꯟꯗ ꯆꯦꯁꯦ ꯏꯈꯤꯕꯅꯤ꯫ ꯁꯤꯗ ꯊꯣꯏꯅ ꯄꯣꯂꯤꯇꯤꯀꯦꯜ ꯃꯥꯏꯂꯦꯖ ꯂꯧꯕ ꯈꯣꯠꯄꯒꯤ ꯋꯥꯐꯝ ꯊꯣꯏꯗꯣꯛꯅ ꯂꯩꯔꯝꯒꯗꯕ ꯃꯥꯟꯗꯦꯅ ꯈꯜꯂꯦ꯫ ꯃꯔꯝꯗꯤ ꯍꯧꯖꯤꯛ ꯍꯧꯖꯤꯛꯁꯤ ꯕꯣꯜꯁꯦ ꯍꯧꯖꯤꯛꯀꯤ ꯁꯦꯟꯇ꯭ꯔꯦꯜ ꯒꯚꯔꯟꯃꯦꯟꯠꯀꯤ ꯀꯣꯔꯠꯇ ꯂꯩꯔꯤꯕ ꯄꯣꯠꯅꯦꯕ꯫ ꯉꯁꯥꯏ ꯃꯃꯥꯡꯗ ꯇꯥꯃꯣꯅ ꯊꯝꯕꯤꯈꯤꯕ ꯑꯗꯨꯃꯥꯏꯅ ꯑꯩꯈꯣꯏ ꯑꯣꯄꯣꯖꯤꯁꯟ ꯄꯥꯔꯇꯤꯅ ꯅꯠꯇ꯭ꯔꯒ ꯑꯇꯣꯞꯄ ꯀꯅꯥꯒꯨꯝꯕ ꯑꯃꯅ ꯇꯧꯒꯗꯕ ꯊꯕꯛ ꯅꯠꯇꯦ꯫ ꯁꯤꯗꯤ ꯔꯨꯂꯤꯡ ꯄꯥꯔꯇꯤꯅ ꯁꯦꯟꯇꯔꯗ ꯏꯟꯇꯔꯚꯤꯟ ꯇꯧꯔꯀꯥꯟꯗ ꯄꯨꯝꯅꯃꯛꯁꯤ ꯏꯅꯤꯁꯤꯌꯦꯠ ꯇꯧꯔꯒ, ꯑꯇꯩꯅ ꯏꯜꯂꯛꯄ ꯏꯜꯂꯛꯇꯕ, ꯀꯣꯑꯣꯄꯔꯦꯁꯟ ꯄꯤꯕ ꯄꯤꯗꯕꯒꯤ ꯋꯥꯐꯝ ꯅꯠꯇꯕꯤꯗ, ꯍꯧꯒꯗꯧꯕ ꯄꯣꯠꯁꯦ ꯍꯥꯏꯇꯥꯔꯦ, ꯁꯣꯂꯨꯁꯟ ꯑꯃ ꯄꯨꯔꯛꯅꯕ꯫ ꯑꯗꯨꯅ ꯁꯤꯒꯤ ꯆꯤꯊꯤꯁꯤꯃꯗꯤ ꯌꯥꯝꯅ ꯀ꯭ꯂꯤꯌꯥꯔꯂꯤ ꯃꯅꯤꯄꯨꯔꯒꯤ ꯃꯤꯌꯥꯝꯒꯤ ꯚꯣꯏꯁ ꯑꯃ ꯄꯨꯕ ꯆꯤꯊꯤꯅꯦꯅ ꯂꯧꯋꯦ, ꯏꯟꯗꯤꯌꯥꯒꯤ ꯄ꯭ꯔꯁꯤꯗꯦꯟꯁꯦ ꯏꯔꯤꯁꯦ꯫ ꯑꯗꯨꯒ ꯑꯀꯣꯟꯕꯒꯤ JP ꯅꯗꯥꯒꯤ ꯋꯥꯐꯝꯁꯤꯗꯤ, ꯁꯤꯗꯤ ꯃꯈꯣꯏꯒꯤꯁꯨ ꯄꯣꯂꯤꯇꯤꯀꯦꯜ ꯄꯥꯔꯇꯤ ꯑꯃ ꯑꯣꯏꯔꯤꯕꯅꯤꯅ ꯃꯗꯨ ꯗꯤꯐꯦꯟ ꯇꯧꯅꯅꯕ ꯇꯧꯕ ꯑꯣꯏꯕꯗꯤ ꯌꯥꯏ, ꯑꯗꯨꯕꯨ ꯉꯁꯥꯏꯒꯤ ꯏꯁꯨꯁꯤꯡꯁꯦ ꯗꯥꯏꯚꯔꯠ ꯇꯧꯅꯕ ꯇꯧꯕꯅꯦꯅ ꯑꯩꯈꯣꯏꯅ ꯂꯧꯖꯩ꯫ ꯃꯔꯝꯗꯤ ꯂꯩꯔꯤꯕ ꯏꯁꯨꯁꯤ ꯅꯠꯇꯕꯤꯗ ꯑꯩꯈꯣꯏꯅ ꯃꯃꯥꯡꯒꯤ ꯒꯚꯔꯟꯃꯦꯟꯠꯅ ꯇꯧꯔꯝꯃꯦ ꯍꯥꯏꯕꯁꯤꯗꯤ ꯁꯦꯟꯇꯔ ꯈꯛꯇ ꯅꯠꯇꯦ, ꯁ꯭ꯇꯦꯠꯀꯤꯁꯨ ꯂꯤꯗꯔ ꯃꯌꯥꯝꯅꯁꯨ, ꯔꯨꯂꯤꯡ ꯄꯥꯔꯇꯤꯒꯤ ꯂꯤꯗꯔꯅꯁꯨ ꯌꯥꯝ ꯇꯣꯏꯅ ꯍꯥꯏꯕ ꯄꯨꯊꯣꯛꯑꯒ ꯉꯥꯡꯕ ꯄꯣꯠꯅꯤ꯫ ꯑꯗꯨꯒ ꯑꯩꯈꯣꯏꯅ ꯗꯤꯁꯀꯁꯟꯗꯁꯨ ꯀꯌꯥ ꯑꯃ ꯍꯧꯖꯤꯛꯁꯦ ꯈꯟꯅꯔꯒ ꯂꯥꯛꯄ ꯃꯇꯝꯗ ꯔꯨꯂꯤꯡ ꯄꯥꯔꯇꯤꯒꯤꯗꯤ ꯑꯣꯜꯋꯦꯁ ꯃꯣꯏꯅ ꯍꯥꯏꯗꯣꯏꯁꯤ ꯃꯃꯥꯡꯒꯤ ꯁꯔꯀꯥꯔꯅ ꯇꯧꯔꯝꯕꯅꯤ, ꯑꯗꯒꯤ ꯀꯣꯡꯒ꯭ꯔꯦꯁꯀꯤ ꯃꯇꯝꯗ ꯃꯔꯨ ꯍꯨꯜꯂꯝꯕꯅꯤ, ꯑꯗꯨꯅꯤꯅ ꯍꯥꯏꯕꯁꯦ, ꯁꯤꯗꯤ ꯑꯗꯨꯝ ꯆꯠꯅꯕꯤ ꯑꯣꯏꯅ ꯂꯥꯛꯏ꯫ ꯍꯣꯏ, ꯃꯁꯤꯗꯩꯁꯤꯗ ꯑꯩꯈꯣꯏꯅ ꯈꯤꯇꯪ ꯃꯇꯝ ꯃꯇꯝꯒꯤ ꯒꯚꯔꯟꯃꯦꯟꯠ ꯍꯥꯏꯇꯥꯔꯦ, ꯁꯔꯀꯥꯔꯁꯤ ꯀꯟꯇꯤꯅ꯭ꯌꯨꯇꯤꯅꯤ꯫ ꯃꯇꯝ ꯃꯇꯝꯒꯤ ꯒꯚꯔꯟꯃꯦꯟꯠꯁꯦ ꯁꯨꯝ ꯂꯥꯛꯄ ꯃꯇꯝꯗ ꯃꯥꯏ ꯃꯥꯏ ꯃꯇꯝꯗ ꯊꯣꯛꯈꯤꯕ ꯊꯧꯗꯣꯛꯁꯤꯡ, ꯑꯩꯈꯣꯏ ꯉꯁꯤꯁꯦ ꯁꯝꯅ ꯍꯥꯏꯔꯕꯗ ꯑꯩꯈꯣꯏ ꯉꯁꯤ ꯊꯦꯡꯅꯔꯤꯕ ꯈꯨꯗꯤꯡꯃꯛꯁꯦ ꯏꯟꯗꯤꯌꯥꯗ ꯄꯨꯜꯂꯨꯕꯗꯒꯤꯅꯤ ꯀꯥꯏꯅ ꯑꯩꯈꯣꯏꯅ ꯕ꯭ꯂꯦꯝ ꯇꯧꯕꯁꯨ ꯍꯦꯛꯇ ꯑꯗꯨꯗ ꯀꯟꯀ꯭ꯂꯨꯗ ꯇꯧꯕ ꯌꯥꯗ꯭ꯔꯤꯑꯕ꯫ ꯃꯔꯝꯗꯤ ꯃꯗꯨꯁꯨ ꯍꯤꯁꯇꯣꯔꯤꯀꯦꯜ ꯔꯤꯌꯦꯂꯤꯇꯤ ꯑꯃ, ꯏꯚꯦꯟ ꯑꯃ ꯑꯣꯏꯅ ꯑꯩꯈꯣꯏꯅ ꯊꯥꯗꯣꯛꯄ ꯌꯥꯗꯕ ꯀꯝꯄꯜꯁꯟꯅꯦꯅ ꯂꯧꯔꯀꯥꯟꯗ ꯆꯠꯈ꯭ꯔꯤꯅꯦꯕ꯫ ꯑꯗꯨꯅ ꯑꯗꯨꯃꯥꯏꯅ ꯇꯧꯗꯅ ꯍꯧꯖꯤꯛꯀꯤ P ꯆꯤꯗꯝꯕꯔꯝꯒꯤ ꯄꯣꯠ ꯑꯃ ꯄꯨꯊꯣꯔꯛꯀꯥꯟꯗ ꯃꯥꯅ ꯃꯗꯨꯗ ꯏꯃꯥꯏꯒ꯭ꯔꯦꯁꯟ, ꯀꯔꯤ, ꯃꯄꯥꯟꯒꯤ ꯐꯣꯔꯦꯅꯔꯁꯤꯡ ꯄꯨꯁꯜꯂꯝꯃꯒ ꯃꯔꯨ ꯍꯨꯜꯂꯝꯕꯅꯤ ꯈꯣꯠꯂꯝꯕꯅꯤ ꯍꯥꯏꯕꯁꯦ, ꯃꯁꯤꯗꯤ ꯃꯃꯥꯡꯗꯁꯨ ꯀ꯭ꯂꯦꯔꯤꯐꯤꯀꯦꯁꯟ ꯈꯔꯁꯨ ꯑꯗꯨꯝ ꯇꯧꯅꯈ꯭ꯔꯦ꯫ ꯃꯗꯨ ꯑꯩꯈꯣꯏꯒꯤ ꯌꯥꯝꯅ ꯂꯩꯔꯤꯕ ꯏꯁꯨꯁꯤꯒ ꯌꯥꯝꯅ ꯆꯥꯟꯅꯗꯕ, ꯑꯗꯨꯒ ꯗꯥꯏꯚꯔꯠ ꯇꯧꯅꯕ ꯍꯣꯠꯅꯕ ꯄꯣꯠꯅꯦꯅ ꯂꯧꯒꯅꯤ꯫ ꯀꯔꯤꯒꯨꯝꯕ ꯃꯃꯥꯡꯗꯁꯨ ꯑꯗꯨꯝ ꯍꯥꯏꯕꯅꯤ, ꯑꯩꯈꯣꯏꯒꯤ MPCCꯒꯤ ꯃꯥꯏꯀꯩꯗꯩꯁꯨ ꯊꯝꯃꯦ, ꯇꯁꯦꯡꯅ ꯃꯗꯨ ꯑꯩꯈꯣꯏꯅ ꯇꯧꯅꯔꯝꯃꯤꯕ ꯃꯇꯝꯗꯨꯒꯤ ꯁꯨ ꯑꯦꯒ꯭ꯔꯤꯃꯦꯟ ꯍꯥꯏꯇꯥꯔꯦꯀꯣ, ꯄꯤ ꯆꯤꯗꯝꯕꯔꯝꯒꯤ ꯃꯇꯝꯗ ꯇꯧꯔꯝꯕꯗꯨ ꯇꯁꯦꯡꯅ ꯐꯠꯇ꯭ꯔꯦ ꯍꯥꯏꯅ ꯂꯧꯕ ꯇꯥꯔꯒꯗꯤ, ꯃꯗꯨꯁꯨ ꯁꯣꯏꯕꯅꯦꯅ ꯀꯣꯡꯒ꯭ꯔꯦꯁꯅ ꯑꯦꯗꯃꯤꯠ ꯇꯧꯔꯦꯅꯁꯨ ꯈꯜꯂꯁꯦꯕꯀꯣ꯫ ꯑꯗꯨ ꯑꯣꯏꯇꯥꯔꯒꯗꯤ ꯍꯧꯖꯤꯛ ꯂꯩꯔꯤꯕ ꯒꯚꯔꯟꯃꯦꯟꯁꯤꯅ 2014ꯗꯒꯤ ꯅꯔꯦꯟꯗ꯭ꯔ ꯃꯣꯗꯤꯒꯤ BJPꯒꯤ ꯒꯚꯔꯟꯃꯦꯟ ꯂꯥꯛꯄꯁꯤꯗ ꯃꯗꯨ ꯀꯔꯤꯒꯤꯗꯃꯛꯇ ꯍꯧꯖꯤꯛ ꯐꯥꯎꯕ ꯑꯗꯨꯒꯨꯝꯕ ꯁꯨꯗꯣ ꯑꯗꯨꯝ ꯀꯟꯇꯤꯅ꯭ꯌꯨ ꯇꯧꯔꯒ ꯂꯩꯍꯟꯕꯅꯣ? ꯇꯁꯦꯡꯅ ꯃꯗꯨ ꯃꯤꯗꯨ ꯐꯣꯔꯦꯅꯔꯅꯤ ꯍꯥꯏꯔꯒꯗꯤ ꯃꯥ ꯀꯔꯤꯒꯤꯗꯃꯛꯇ ꯗꯤꯄꯣꯔꯠ ꯇꯧꯔꯒ ꯐꯥꯔꯒ ꯅꯠꯇ꯭ꯔꯒ ꯊꯥꯗꯣꯛꯇ꯭ꯔꯤꯕ ꯀꯔꯤꯒꯤꯅꯣ? ꯃꯗꯨ ꯏꯂꯦꯛꯁꯟ ꯃꯃꯥꯡꯗ, 2014ꯒꯤ ꯏꯂꯦꯛꯁꯟ ꯃꯃꯥꯡꯗ ꯄ꯭ꯔꯥꯏꯝ ꯃꯤꯅꯤꯁꯇꯔꯒꯤ, ꯑꯣꯅꯔꯦꯕꯜ ꯄ꯭ꯔꯥꯏꯝ ꯃꯤꯅꯤꯁꯇꯔꯒꯤ ꯀꯩꯅꯣꯗꯁꯨ, ꯑꯩꯈꯣꯏꯒꯤ ꯃꯥꯒꯤ ꯋꯥꯁꯛꯇꯁꯨ ꯑꯗꯨꯝ ꯌꯥꯎꯕꯅꯦ, ꯏꯂꯤꯒꯦꯜ ꯀꯩꯅꯣꯁꯤꯡꯁꯦ ꯗꯤꯄꯣꯔꯠ ꯇꯧꯔꯀꯥꯟꯗ ꯊꯥꯗꯣꯛꯀꯅꯤ ꯍꯥꯏꯕ ꯑꯃ 2014ꯒꯤ ꯂꯣꯛ ꯁꯚꯥ ꯏꯂꯦꯛꯁꯟ ꯃꯃꯥꯡꯒꯤ ꯀꯦꯝꯄꯦꯟꯗꯁꯨ ꯃꯥ ꯃꯁꯥꯅꯁꯨ ꯍꯥꯏꯈ꯭ꯔꯕ ꯋꯥꯅꯦꯕꯀꯣ꯫ ꯑꯗꯨꯅ ꯑꯗꯨ ꯇꯧꯗ꯭ꯔꯤꯕꯅ ꯀꯔꯤꯅꯣ? ꯑꯗꯨꯅ ꯁꯤꯗꯤ ꯕ꯭ꯂꯦꯝ ꯇꯧꯅꯕꯒꯤ ꯄꯣꯠꯁꯤ ꯇꯣꯛꯊꯣꯛꯑꯀꯥꯟꯗ, ꯑꯩꯅ ꯈꯟꯖꯕꯅꯤꯀꯣ, ꯑꯩꯈꯣꯏꯅ TV discussion ꯇꯧꯕꯗꯁꯨ ꯃꯔꯨꯑꯣꯏꯅ BJPꯒ ꯀꯣꯡꯒ꯭ꯔꯦꯁꯀ ꯑꯅꯤꯁꯤꯒꯤ ꯍꯨꯟꯅꯕꯁꯦ ꯃꯅꯤꯄꯨꯔ ꯄ꯭ꯔꯖꯥꯒꯤ ꯑꯋꯥꯕꯒꯤ ꯑꯩꯈꯣꯏꯒꯤ ꯗꯦꯞꯁꯦ ꯌꯥꯝꯅ ꯌꯧꯁꯟꯈ꯭ꯔꯕꯅꯤꯅ, ꯑꯩꯈꯣꯏꯅ ꯌꯥꯝ ꯀꯟꯅ ꯁꯤꯗꯩꯁꯤꯗ ꯄꯥꯔꯇꯤꯒꯤ ꯍꯨꯟꯅꯔꯒ ꯂꯩꯕꯁꯦ, ꯃꯁꯤ ꯄ꯭ꯔꯖꯥꯅ ꯇꯁꯦꯡꯅ ꯇꯥꯅꯤꯡꯗ꯭ꯔꯦꯕꯀꯣ꯫ ꯗꯤꯁꯀꯁꯟꯁꯤ TV channel ꯃꯌꯥꯝꯁꯤꯗ ꯑꯗꯨꯝ ꯇꯧꯔꯛꯄꯁꯦ꯫ ꯑꯗꯨꯅ ꯁꯤꯒꯤ ꯃꯍꯨꯠꯇ ꯀꯃꯥꯏꯅ ꯇꯧꯔꯒ ꯀꯔꯝꯕ ꯂꯝꯕꯤꯗ ꯆꯪꯁꯤꯜꯂꯀꯥꯟꯗ ꯁꯣꯂꯨꯁꯟ ꯑꯃ ꯄꯨꯔꯛꯄ ꯌꯥꯒꯗꯒꯦ ꯍꯥꯏꯕꯁꯤꯗ ꯈꯟꯅꯕꯅ ꯍꯦꯟꯅ ꯑꯩꯈꯣꯏꯒꯤ ꯑꯐꯕ ꯄꯣꯠ ꯑꯣꯏꯒꯅꯦꯅ ꯑꯩ ꯊꯝꯖꯩ꯫ ꯁꯤ ꯑꯍꯥꯟꯕ ꯑꯩꯒꯤ ꯏꯁꯥꯒꯤ ꯄꯥꯔꯁꯣꯅꯦꯜ ꯚ꯭ꯌꯨꯅꯤꯀꯣ꯫ ꯑꯣꯀꯦ, ꯑꯣꯖꯥ꯫ ꯑꯗꯒꯤ ꯍꯧꯖꯤꯛ ꯂꯥꯛꯏꯁꯤ ꯀꯩꯅꯣꯗ, ꯑꯩꯈꯣꯏꯅ ꯀꯣꯡꯒ꯭ꯔꯦꯁ ꯄꯥꯔꯇꯤ ꯑꯣꯏꯔꯨꯕꯅꯤꯅ ꯑꯩꯁꯨ ꯀꯣꯡꯒ꯭ꯔꯦꯁ ꯄꯥꯔꯇꯤꯒꯤ ꯁ꯭ꯄꯣꯛꯁ ꯄꯥꯔꯁꯟ ꯑꯃꯅꯦꯅ ꯑꯩꯅ ꯂꯩꯔꯤꯕ ꯁꯤꯆꯨꯋꯦꯁꯟꯁꯤꯗ ꯔꯨꯂꯤꯡ ꯄꯥꯔꯇꯤ ꯅꯠꯇ꯭ꯔꯒ ꯒꯚꯔꯟꯃꯦꯟꯁꯤꯒꯤ ꯑꯁꯣꯏꯕ ꯐꯠꯇꯕꯁꯤ ꯉꯥꯡꯕ ꯃꯇꯝꯗ ꯃꯗꯨ ꯕ꯭ꯂꯦꯝ ꯒꯦꯝꯅꯦꯅ ꯂꯧꯕꯁꯨ ꯌꯥꯗꯦꯕ꯫ ꯍꯧꯖꯤꯛ ꯂꯥꯛꯏꯗꯤ within the BJP itself ꯍꯧꯖꯤꯛ ꯂꯥꯛꯏꯁꯤꯅꯦꯕ꯫ ꯍꯧꯖꯤꯛ ꯑꯣꯅꯔꯦꯕꯜ ꯃꯤꯅꯤꯁꯇꯔ ꯈꯦꯝꯆꯥꯟꯒꯤ ꯃꯥꯒꯤ ꯁ꯭ꯇꯦꯠꯃꯦꯟ ꯑꯃ ꯉꯁꯤꯒꯤꯔ ꯉꯔꯥꯡꯒꯤꯔ ꯊꯣꯛꯂꯛꯏꯁꯤꯗꯩꯁꯤꯗ ꯃꯥꯃꯛꯀꯤ ꯂꯩꯔꯤꯕ ꯁꯔꯀꯥꯔꯁꯤꯃꯛꯀꯤ ꯀꯦꯕꯤꯅꯦꯠ ꯃꯤꯅꯤꯁꯇꯔ ꯑꯃꯅ ꯁꯔꯀꯥꯔꯁꯤ ꯍꯨꯜꯂꯒ ꯁꯔꯀꯥꯔꯁꯤꯒꯤ ꯃꯥꯒꯤ ꯆꯤꯐ ꯃꯤꯅꯤꯁꯇꯔꯁꯤ ꯔꯤꯖꯥꯏꯟ ꯇꯧ ꯍꯥꯏꯒꯠꯂꯛꯑꯕꯅꯦꯕ꯫ ꯃꯥꯒꯤ ꯄꯣꯠꯁꯤ ꯌꯥꯅꯤꯡꯗꯦ ꯍꯥꯏꯗꯅ꯫ ꯉꯁꯥꯏꯒꯤ ꯃꯄꯥꯟꯒꯤ ꯑꯩꯈꯣꯏꯒꯤ ꯀꯨꯀꯤꯒꯤ ꯃꯤꯅꯤꯁꯇꯔ ꯑꯅꯤꯒꯤ ꯋꯥꯐꯝ ꯇꯣꯛꯈ꯭ꯔꯀꯥꯟꯗ ꯁꯤꯗ ꯂꯩꯔꯤꯕ BJP ꯃꯅꯨꯡꯒꯤ ꯄꯣꯠꯁꯦ, ꯑꯗꯒꯤ ꯍꯧꯈꯤꯕ 15 ꯑꯣꯛꯇꯣꯕꯔꯒꯤꯗꯨꯗ ꯃꯅꯤꯄꯨꯔꯒꯤ ꯔꯨꯂꯤꯡ ꯄꯥꯔꯇꯤꯒꯤ MLA ꯃꯌꯥꯝ ꯑꯃꯅ ꯁꯣꯏ ꯇꯧꯔꯒ ꯆꯤꯐ ꯃꯤꯅꯤꯁꯇꯔꯒꯤ ꯑꯦꯒꯦꯟꯁꯇ ꯆꯤꯐ ꯃꯤꯅꯤꯁꯇꯔ ꯂꯧꯊꯣꯛꯎ ꯈꯣꯠꯇꯣꯛꯎ ꯍꯥꯏꯕꯒꯤ ꯄꯣꯠ ꯑꯃꯁꯨ ꯊꯣꯛꯈ꯭ꯔꯦꯗꯅꯀꯣ꯫ ꯑꯗꯨ ꯇꯁꯦꯡꯕ ꯑꯣꯏꯕ ꯌꯥꯏ, ꯑꯣꯏꯗꯕ ꯌꯥꯏꯀꯣ꯫ ꯑꯗꯨꯃꯥꯏꯅ ꯇꯧꯗꯅ ꯂꯥꯛꯏꯕ ꯄꯣꯠꯁꯤꯗꯗꯤ ꯑꯩꯈꯣꯏꯒꯤ ꯄ꯭ꯔꯣꯕ꯭ꯂꯦꯝꯁꯦ ꯁꯣꯝꯗ ꯄꯣꯂꯤꯇꯤꯀꯦꯜ ꯄꯥꯔꯇꯤꯗ ꯍꯥꯟꯅ ꯃꯔꯨ ꯍꯨꯜꯂꯝꯕ ꯍꯨꯜꯂꯝꯗꯕ, ꯆꯤꯗꯝꯕꯔꯝꯒꯤ ꯑꯗꯨꯒꯤ ꯑꯗꯥꯒꯤ ꯍꯥꯏꯕꯁꯦ ꯂꯣꯏ ꯇꯣꯛꯊꯣꯛꯈ꯭ꯔꯀꯥꯟꯗ, ꯔꯨꯂꯤꯡ ꯄꯥꯔꯇꯤꯒꯤ ꯍꯧꯖꯤꯛ ꯐꯥꯎꯒꯤ ꯑꯁꯣꯏꯕ ꯈꯔꯗꯤ ꯂꯩꯔꯦ ꯍꯥꯏꯕꯁꯦ, ꯁꯤꯗꯤ ꯌꯥꯝꯅ ꯀ꯭ꯂꯤꯌꯥꯔꯅꯦꯕ ꯍꯧꯖꯤꯛꯁꯦ꯫ ꯑꯗꯨꯅ ꯍꯧꯖꯤꯛ ꯏꯔꯤꯕ ꯆꯤꯊꯤꯁꯤꯗ ꯑꯩꯈꯣꯏꯅ ꯈꯟꯅꯔꯛꯄꯅꯤꯅ, ꯃꯜꯂꯤꯀꯥꯔꯖꯨꯟ ꯈꯥꯔꯒꯦꯅ ꯏꯔꯤꯕ ꯆꯤꯊꯤꯁꯦ ꯃꯅꯤꯄꯨꯔ ꯃꯤꯌꯥꯝꯒꯤ ꯚꯣꯏꯁ ꯑꯗꯣ ꯑꯗꯨ ꯄꯨꯔꯀꯥꯟꯗ ꯏꯟꯗꯤꯌꯥꯒꯤ ꯀꯣꯟꯁꯇꯤꯇ꯭ꯌꯨꯁꯅꯦꯜ ꯍꯦꯗ ꯑꯣꯏꯔꯤꯕ ꯏꯟꯗꯤꯌꯥꯒꯤ ꯄ꯭ꯔꯁꯤꯗꯦꯟꯗ ꯁꯣꯂꯨꯁꯟ ꯑꯃ ꯄꯨꯔꯛꯅꯕꯒꯤꯗꯃꯛꯇ ꯍꯥꯏꯖꯕ ꯑꯗꯨꯒꯨꯝꯕ ꯆꯤꯊꯤꯅꯦ ꯍꯥꯏꯅ ꯑꯩꯅ ꯑꯗꯨꯃꯥꯏꯅ ꯊꯝꯖꯒꯦ꯫ ꯑꯣꯀꯦ, ꯌꯥꯝ ꯅꯨꯡꯉꯥꯏꯖꯩ꯫ ꯂꯥꯛꯆꯅꯤꯡꯕꯁꯦ ꯑꯣꯖꯥ, ꯑꯩꯈꯣꯏꯒꯤ ꯍꯧꯖꯤꯛꯀꯤ ꯖꯦ ꯄꯤ ꯅꯗꯥꯒꯤ ꯑꯩꯈꯣꯏꯒꯤ ꯀꯩꯅꯣꯁꯤꯗ ꯃꯥꯒꯤ ꯂꯦꯇꯔ ꯇꯨ ꯈꯥꯔꯒꯦꯁꯤꯗꯩꯗ ꯑꯩꯈꯣꯏꯒꯤ ꯂꯥꯛꯆꯔꯀꯥꯟꯗ ꯃꯥ ꯍꯥꯏꯕꯁꯤ, ꯀꯣꯡꯒ꯭ꯔꯦꯁ ꯄꯥꯔꯇꯤꯅ ꯑꯩꯈꯣꯏꯒꯤ ꯃꯅꯤꯄꯨꯔꯗ ꯊꯣꯛꯏꯕ ꯏꯔꯥꯡꯁꯤ ꯑꯩꯈꯣꯏꯒꯤ ꯃꯥꯅ ꯇꯁꯦꯡꯅ ꯍꯥꯏꯕꯁꯤ ꯔꯤꯄꯤꯇꯦꯗꯂꯤ ꯁꯦꯟꯁꯅꯦꯂꯥꯏꯁ ꯇꯧꯅꯕ, ꯏꯔꯥꯡꯁꯦꯅ ꯐꯥꯆꯤꯜꯂꯛꯇꯅꯕ, ꯀꯟꯁꯤꯜꯂꯛꯅꯕ ꯍꯥꯏꯕ ꯇꯥꯔꯦ, ꯑꯗꯨꯃꯥꯏꯅ ꯇꯧꯔꯛꯅꯕ ꯔꯤꯄꯤꯇꯦꯗꯂꯤ ꯇꯧꯋꯦ ꯍꯥꯏꯕꯅꯤ꯫ ꯑꯗꯨꯒ ꯃꯥꯅ ꯄꯜꯂꯦ, ꯃꯃꯥꯡꯒꯤ ꯑꯩꯈꯣꯏꯒꯤ ꯆꯤꯗꯝꯕꯔꯝꯒꯤ ꯃꯇꯝ ꯑꯗꯨꯗ ꯑꯩꯈꯣꯏꯒꯤ ꯇ꯭ꯔꯤꯇꯤ ꯇꯧꯔꯝꯕ ꯃꯌꯥꯝ ꯑꯃ ꯄꯜꯂꯦ꯫ ꯍꯥꯟꯅ ꯇꯧꯔꯝꯃꯤꯕꯁꯦ ꯑꯩꯈꯣꯏ ꯁꯨꯃꯥꯏꯅ ꯂꯣꯏꯁꯤꯟꯒꯅꯤ ꯍꯥꯏꯕ ꯋꯥꯐꯝꯗꯤ ꯃꯗꯨꯃ ꯐꯣꯡꯗꯣꯛꯄꯗꯤ ꯂꯩꯇꯦ꯫ ꯑꯗꯨꯕꯨ ꯀꯣꯡꯒ꯭ꯔꯦꯁꯅ ꯇꯧꯔꯝꯕ ꯑꯗꯨꯃꯥꯏꯅ ꯑꯦꯠ ꯑꯦꯅꯤ ꯀꯣꯁ ꯑꯩꯈꯣꯏꯒꯤ BJPꯅꯗꯤ ꯇꯧꯔꯣꯏ ꯍꯥꯏꯕꯁꯦ ꯊꯥꯖꯕ ꯄꯤꯔꯤ ꯍꯥꯏꯕ ꯋꯥꯐꯝꯁꯨ ꯊꯝꯃꯦ ꯍꯥꯏꯕ ꯇꯥꯔꯦ꯫ ꯀꯃꯥꯏꯅ ꯊꯝꯕꯤꯅꯤꯡꯉꯤ ꯑꯣꯖꯥ? ꯁꯤꯒꯤ ꯋꯥꯐꯝꯁꯦ ꯑꯃꯨꯛꯀꯁꯨ ꯑꯃꯨꯛ ꯔꯤꯄꯤꯠ ꯇꯧꯕ ꯇꯥꯔꯅꯤ꯫ ꯃꯃꯥꯡꯒꯤ ꯒꯚꯔꯟꯃꯦꯟꯠꯀꯤ ꯇꯧꯔꯝꯕꯒꯤ ꯋꯥꯐꯝꯁꯤꯗ ꯑꯩꯈꯣꯏꯅ ꯍꯟꯖꯟ ꯍꯟꯖꯟꯅ ꯃꯌꯥꯝ ꯑꯃ ꯁꯦꯡꯗꯣꯛꯈ꯭ꯔꯦꯀꯣ꯫ ꯍꯧꯖꯤꯛꯀꯤ ꯁꯨꯒꯤ ꯃꯇꯥꯡꯗꯨꯃ ꯑꯩꯅ ꯃꯃꯥꯡꯗꯁꯨ ꯍꯥꯏꯈ꯭ꯔꯦ꯫ ꯑꯗꯒꯤ ꯍꯧꯖꯤꯛ ꯁꯤꯗꯁꯨ ꯄꯜꯂꯤ, ꯐꯦꯛ ꯑꯦꯟꯀꯥꯎꯟꯇꯔꯒꯤ ꯃꯇꯥꯡ ꯑꯃ ꯃꯆꯦꯠ ꯑꯃꯁꯨ ꯄꯟꯕ ꯃꯥꯜꯂꯦꯀꯣ꯫ ꯑꯗꯣ ꯐꯦꯛ ꯑꯦꯟꯀꯥꯎꯟꯇꯔꯒꯤꯁꯨ ꯃꯇꯝ ꯌꯥꯝꯅ ꯂꯧꯗꯕꯤꯗꯀꯣ, ꯍꯧꯖꯤꯛ ꯂꯩꯔꯤꯕ ꯀꯩꯅꯣꯁꯤꯡꯁꯦ, ꯑꯩꯈꯣꯏꯒꯤ ꯀꯦꯁ ꯃꯌꯥꯝ ꯑꯃ ꯂꯥꯛꯈ꯭ꯔꯤꯕ, 1500 ꯁꯝꯊꯤꯡ ꯂꯥꯛꯈꯤꯕ ꯄꯣꯠꯁꯤꯗ ꯄ꯭ꯔꯣꯁꯤꯀ꯭ꯌꯨꯁꯟ ꯁꯦꯡꯁꯟꯗꯤ ꯑꯝꯇ ꯄꯤꯗꯕ ꯃꯥꯜꯂꯦ ꯑꯌꯥꯝꯕꯅꯀꯣ꯫ 39ꯒꯨꯝꯕꯗꯪ ꯂꯧꯈꯠꯂꯒ ꯁꯦꯟꯇꯔꯅ ꯄꯤꯒꯗꯕ, ꯁꯦꯟꯇ꯭ꯔꯦꯜ ꯒꯚꯔꯟꯃꯦꯟꯠꯅ꯫ ꯑꯗꯨꯅ ꯑꯩꯈꯣꯏꯅ ꯁꯝꯖꯜꯂꯀꯥꯟꯗ ꯑꯩꯅ ꯍꯥꯏꯅꯤꯡꯉꯤꯗꯤ, ꯐꯦꯛ ꯑꯦꯟꯀꯥꯎꯟꯇꯔꯁꯤꯡꯁꯤ ꯃꯇꯝꯗꯨꯒꯤ ꯁꯔꯀꯥꯔꯒꯤ ꯑꯁꯣꯏꯕꯅꯦꯅ ꯂꯧꯔ ꯐꯥꯎꯕꯗ ꯃꯗꯨ ꯆꯨꯝꯊꯣꯛꯅꯕ ꯍꯣꯠꯅꯕꯗ ꯍꯧꯖꯤꯛ ꯂꯩꯔꯤꯕ ꯒꯚꯔꯟꯃꯦꯟꯠꯁꯤꯅ ꯃꯥꯒꯤ ꯃꯔꯥꯜ ꯂꯩꯕꯁꯤꯡꯁꯤ ꯗꯟꯗꯤ ꯄꯤꯗ꯭ꯔꯤꯁꯤ ꯀꯔꯤ ꯃꯔꯝꯒꯤꯅꯣ ꯍꯥꯏꯕ ꯑꯃ, ꯑꯗꯨꯃꯁꯨ ꯀꯣꯏꯁꯟ ꯑꯃ ꯍꯪꯕ ꯌꯥꯏꯀꯣ꯫ ꯑꯗꯨꯅ ꯐꯦꯛ ꯑꯦꯟꯀꯥꯎꯟꯇꯔꯒꯤ ꯁꯤ ꯈꯛꯇ ꯅꯩꯅꯕ ꯅꯠꯇꯕꯅꯤꯅ ꯑꯩ ꯌꯥꯝ ꯀꯟꯅ ꯆꯠꯆꯔꯔꯣꯏ꯫ ꯑꯗꯨꯗꯁꯨ ꯂꯣꯏꯅꯃꯛ ꯃꯅꯤꯄꯨꯔꯒꯤ ꯑꯣꯀ꯭ꯔꯝ ꯏꯕꯣꯕꯤꯒꯤ ꯆꯍꯤ 15ꯒꯤ ꯃꯇꯝꯗꯨꯗ ꯊꯣꯛꯈꯤꯕ ꯉꯥꯛꯇ ꯅꯠꯇꯦ꯫ ꯑꯗꯨꯒꯤ ꯀꯦꯁ ꯃꯌꯥꯝꯗꯨꯒꯤ ꯃꯔꯛꯇꯨꯗꯩꯗ ꯑꯩꯈꯣꯏꯒꯤ ꯖꯨꯟ 18ꯒꯤ ꯍꯥꯠꯈꯤꯕꯒꯤꯁꯨ ꯑꯗꯨꯝ ꯌꯥꯎꯔꯤ꯫ ꯑꯗꯣ ꯑꯗꯨꯒꯨꯝꯕ ꯑꯆꯧ ꯑꯆꯧꯕ ꯀꯩꯅꯣ ꯃꯌꯥꯝ ꯑꯃ, ꯇ꯭ꯔꯦꯖꯤꯛ ꯏꯟꯁꯤꯗꯦꯟꯠ ꯃꯌꯥꯝ ꯑꯃ ꯊꯣꯛꯈꯤꯕꯒꯤ ꯄꯣꯠꯇꯨꯗ ꯄ꯭ꯔꯣꯁꯤꯀ꯭ꯌꯨꯁꯟ ꯁꯦꯡꯁꯟ ꯄꯤꯗꯅ ꯍꯧꯖꯤꯛ ꯐꯥꯎꯗ ꯑꯗꯨꯝ ꯑꯩꯈꯣꯏꯒꯤ ꯃꯔꯥꯜ ꯂꯩꯔꯦ ꯍꯥꯏꯅ ꯄ꯭ꯔꯨꯞ ꯇꯧꯗꯕꯁꯦ, ꯁꯤꯒꯨꯝꯕꯒꯤꯁꯨ ꯑꯩꯈꯣꯏ ꯍꯧꯖꯤꯛ ꯂꯩꯔꯤꯕ ꯒꯚꯔꯟꯃꯦꯟꯠꯁꯤꯒꯤꯁꯨ ꯑꯁꯣꯏꯕ ꯃꯌꯥꯝ ꯂꯩ꯫ ꯑꯗꯣ ꯍꯧꯖꯤꯛ ꯂꯩꯔꯤꯕ ꯏꯔꯥꯡꯁꯤꯗ ꯂꯥꯛꯑꯕꯗ ꯍꯧꯖꯤꯛꯁꯦ ꯑꯩꯈꯣꯏꯒꯤ ꯁ꯭ꯇꯦꯠ ꯒꯚꯔꯟꯃꯦꯟꯠꯀꯤ ꯏꯟꯁꯇꯤꯇ꯭ꯌꯨꯁꯟ ꯃꯌꯥꯝꯁꯦ, ꯏꯟꯁꯇꯤꯇ꯭ꯌꯨꯁꯟ ꯃꯌꯥꯝꯁꯤꯒꯤ ꯃꯥꯒꯤ ꯇꯧꯐꯝ ꯊꯣꯛꯄ ꯊꯕꯛ ꯃꯌꯥꯝ ꯑꯃ ꯇꯧꯗꯕꯁꯦ, ꯁꯤꯅꯁꯨ ꯑꯆꯧꯕ ꯃꯔꯝ ꯑꯣꯏꯒꯗ꯭ꯔꯥ ꯍꯥꯏꯅ ꯈꯜꯂꯤ꯫ ꯃꯃꯥꯡꯗꯁꯨ ꯄꯟꯕꯤꯈ꯭ꯔꯦ, ꯑꯩꯈꯣꯏꯒꯤ ꯁꯦꯄꯔꯦꯇꯤꯁꯀꯤ, ꯁꯦꯄꯔꯦꯠꯀꯤ ꯑꯦꯖꯦꯟꯗꯥ ꯑꯃꯈꯛ ꯌꯥꯎꯔꯒ ꯆꯪꯉꯛꯄꯁꯤꯗ ꯑꯩꯈꯣꯏꯅ ꯁꯝꯅ ꯍꯥꯏꯔꯕꯗ ꯃꯣꯔꯦꯗ, ꯆꯨꯔꯆꯥꯟꯄꯨꯔꯗ ꯉꯁꯥꯏꯒꯤ ꯚꯦꯂꯤ ꯄꯤꯄꯜꯁꯤꯡꯁꯤ ꯇꯥꯟꯊꯣꯔꯛꯅꯕꯒꯤ ꯍꯣꯠꯅꯕꯁꯤꯗ ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯃꯗꯨ ꯆꯪꯉꯒ ꯄ꯭ꯔꯣꯇꯦꯛꯁꯟ ꯄꯤꯍꯟꯕꯒꯤ ꯃꯍꯨꯠꯇ ꯃꯗꯨ ꯄꯣꯄꯨꯂꯦꯁꯟꯗꯨ ꯁꯤꯐ ꯇꯧꯔꯒ ꯕꯐꯔ ꯖꯣꯟ ꯑꯃ ꯗꯛ ꯂꯥꯎꯅ ꯁꯦꯝꯖꯤꯜꯂꯒ ꯃꯗꯨ ꯁꯦꯄꯔꯦꯠ ꯑꯣꯏꯕꯒꯤ ꯑꯦꯖꯦꯟꯗꯥꯗꯨꯗ ꯍꯦꯟꯅ ꯁꯄꯣꯔꯠ ꯇꯧꯁꯜꯂꯕ꯭ꯔꯥ ꯍꯥꯏꯕꯒꯤ ꯑꯀꯤꯕꯁꯨ ꯂꯩꯌꯦꯕꯀꯣ, ꯆꯤꯡꯅꯅꯤꯡꯉꯥꯏ ꯂꯩꯌꯦꯕ꯫ ꯃꯔꯝꯗꯤ ꯃꯇꯝꯗꯨꯗ ꯑꯩꯈꯣꯏꯒꯤ ꯁꯦꯀ꯭ꯌꯨꯔꯤꯇꯤ ꯐꯣꯔꯁ ꯃꯌꯥꯝ ꯑꯃ, ꯅꯤꯌꯔꯂꯤ 50,000ꯒꯨꯝꯕ ꯂꯩꯔꯝꯒꯅꯤꯀꯣ ꯁ꯭ꯇꯦꯠꯀꯤꯁꯦ꯫ ꯑꯗꯨꯅ ꯁꯤꯅ ꯆꯪꯉꯒ ꯀꯟꯇ꯭ꯔꯣꯜ ꯇꯧꯔꯝꯕꯒꯤ ꯌꯥꯕ ꯄꯣꯠꯅꯤ ꯍꯥꯏꯇꯥꯔꯦ꯫ ꯑꯗꯨ ꯇꯧꯗꯕꯤꯗ ꯉꯁꯥꯏꯒꯤ ꯁꯤꯐ ꯇꯧꯅꯅꯕ ꯍꯥꯟꯅ ꯍꯣꯠꯅꯕ, ꯁꯤꯗꯒꯤ ꯏꯝꯐꯥꯜ ꯃꯌꯣꯜꯗꯒꯤ ꯆꯤꯡꯗ ꯄꯨꯈꯤꯅꯕ, ꯑꯗꯒꯤ ꯆꯤꯡꯗꯒꯤ ꯏꯝꯐꯥꯜꯗ ꯄꯨꯔꯛꯅꯕꯒꯤ ꯄꯣꯠꯁꯤꯗ ꯍꯦꯟꯅ ꯊꯋꯥꯏ ꯌꯥꯎꯅ ꯁ꯭ꯇꯦꯠ ꯒꯚꯔꯟꯃꯦꯟꯠꯅꯁꯨ ꯇꯧꯁꯤꯟꯈꯤꯕ ꯃꯥꯜꯂꯦꯕꯀꯣ꯫ ꯑꯗꯨꯅ ꯁꯤꯒꯨꯝꯕ, ꯑꯗꯒꯤ ꯕꯐꯔ ꯖꯣꯟꯁꯤ ꯑꯟꯅꯦꯁꯦꯁꯔꯤ ꯀ꯭ꯔꯤꯌꯦꯠ ꯇꯧꯔꯀꯥꯟꯗ ꯉꯁꯥꯏꯁꯨ ꯍꯥꯏꯕꯤꯔꯤꯗꯨꯅꯤ, ꯕꯐꯔ ꯖꯣꯟ ꯉꯥꯛꯄꯒꯤ ꯑꯣꯏꯔꯕ꯭ꯔꯥ ꯍꯥꯏꯅ꯫ ꯑꯗꯨꯒ ꯍꯧꯖꯤꯛꯁꯤ ꯑꯦꯅꯤ ꯀꯩꯅꯣ ꯇꯧꯀꯥꯟꯗ ꯅꯍꯥꯟꯒꯤ ꯂꯤꯌꯥꯡꯃꯥꯏꯒꯤ ꯐꯦꯁꯇꯤꯚꯦꯜꯗ ꯆꯤꯐ ꯃꯤꯅꯤꯁꯇꯔꯗ ꯌꯥꯝ ꯀꯟꯅ ꯀꯣꯇꯨꯒꯤ ꯀꯥꯡꯕꯨꯅ ꯇꯧꯔꯛꯏꯕ ꯇ꯭ꯔꯦꯁꯄꯥꯁꯤꯡ ꯑꯗꯨ ꯑꯗꯥ ꯍꯥꯏꯔꯛꯈꯤꯕꯗꯨ ꯇꯥꯃꯣ꯫ ꯑꯗꯨꯒꯨꯝꯕ ꯄꯣꯠꯁꯤꯗ ꯃꯣꯏꯒꯨꯝꯕ ꯑꯣꯔꯒꯅꯥꯏꯖꯦꯁꯟꯁꯤꯡ ꯂꯩꯔꯤꯁꯤꯡꯁꯤꯗ ꯑꯩꯈꯣꯏꯒꯤ ꯃꯇꯤꯛ ꯆꯥꯕ ꯂꯧꯈꯠꯐꯝ ꯊꯣꯛꯄ ꯁꯔꯀꯥꯔꯒꯤ ꯃꯥꯏꯀꯩꯗꯒꯤ ꯑꯦꯛꯁꯟ ꯑꯝꯇ ꯂꯧꯗꯕꯁꯦ꯫ ꯑꯗꯩ ꯍꯧꯖꯤꯛ BJPꯒꯤ MLA ꯑꯃꯅ, ꯆꯤꯡꯒꯤ MLA ꯑꯃꯅ ꯉꯔꯥꯡ ꯅꯍꯥꯟꯒꯤ ꯖꯤꯔꯤꯕꯥꯝꯒꯤ ꯊꯧꯗꯣꯛꯁꯤ ꯔꯤꯇꯥꯂꯤꯌꯦꯁꯟꯅꯤ ꯍꯥꯏꯔꯤꯅꯦꯕꯀꯣ꯫ ꯑꯗꯨꯑꯣꯏꯗꯤ, ꯑꯗꯨꯒ ꯁꯦꯀ꯭ꯌꯨꯔꯤꯇꯤ ꯑꯦꯗꯚꯥꯏꯖꯔꯅ ꯉꯔꯥꯡꯒꯤ ꯄ꯭ꯔꯦꯁ ꯃꯤꯠꯇꯨꯗ ꯊꯣꯛꯄꯗꯅ ꯑꯃꯨꯛ ꯃꯁꯤ ꯀꯅꯥꯅ ꯇꯧꯕꯅꯣ ꯈꯪꯗ꯭ꯔꯤ, ꯊꯤꯖꯤꯜꯂꯤ ꯍꯥꯏꯕ ꯄꯣꯠ ꯑꯃꯁꯨ ꯍꯥꯏꯔꯤꯕꯀꯣ꯫ ꯑꯗꯨꯅ ꯃꯁꯤꯒꯤ ꯍꯧꯖꯤꯛ ꯍꯦꯛꯇ ꯐꯥꯔꯒ ꯍꯥꯠꯄꯁꯨ ꯅꯠꯇꯦ꯫ ꯐꯥꯔ ꯃꯇꯨꯡꯗ ꯀꯨꯏꯅ ꯊꯝꯃꯀꯥꯟꯗ ꯅꯦꯁꯅꯦꯜ ꯏꯁꯨ ꯑꯣꯏꯔꯀꯥꯟꯗ ꯍꯥꯠꯂꯛꯄꯅꯦꯕ꯫ ꯑꯗꯨꯅ ꯁꯤꯒꯤ ꯃꯔꯛꯁꯤꯗꯩꯁꯤꯗ ꯍꯧꯖꯤꯛ ꯐꯥꯎꯕꯗ ꯑꯗꯨ ꯀꯨꯏꯔꯕꯁꯤꯗ ꯊꯤꯖꯤꯜꯂꯤ, ꯊꯤꯖꯤꯜꯂꯤ, ꯏꯟꯚꯦꯁꯇꯤꯒꯦꯠ ꯇꯧꯔꯤꯅ ꯑꯗꯨꯝ ꯈꯨꯝꯃꯒ ꯅꯥꯊꯩꯔꯒ ꯆꯠꯄ ꯍꯥꯏꯇꯥꯔꯦ꯫ ꯑꯗꯨꯅ ꯃꯇꯝ ꯃꯇꯝꯒꯤ ꯑꯣꯏꯕ ꯊꯣꯛꯂꯛꯏꯕ ꯄꯣꯠꯁꯤꯡꯁꯤꯗ ꯑꯦꯛꯁꯟ ꯂꯧꯈꯠꯄ ꯌꯥꯕ ꯃꯌꯥꯝ ꯑꯃ, ꯂꯤꯒꯦꯜ ꯄ꯭ꯔꯣꯁꯤꯗꯤꯡ ꯑꯣꯏꯔꯣ, ꯑꯗꯒꯤ ꯁ꯭ꯇꯦꯠꯀꯤ ꯑꯦꯗꯃꯤꯅꯤꯁꯇ꯭ꯔꯦꯁꯟꯅ, ꯍꯣꯝ ꯗꯤꯄꯥꯔꯠꯃꯦꯟꯠꯅ ꯇꯧꯕ ꯌꯥꯕ ꯑꯣꯏꯔꯣ, ꯁꯤ ꯑꯃꯠꯇ ꯇꯧꯗꯦꯕ ꯍꯧꯖꯤꯛ ꯂꯩꯔꯤꯁꯦ꯫ ꯑꯗꯨꯒ ꯁꯣꯝꯗ ꯍꯧꯖꯤꯛ JP ꯅꯗꯥꯒꯤ ꯆꯤꯊꯤꯗ ꯌꯥꯝ ꯀꯟꯅ ꯍꯣꯠꯅꯔꯤ꯫ ꯁꯤꯒꯤ ꯋꯥꯍꯩꯁꯤꯗꯤ ꯁ꯭ꯇꯦꯠ ꯒꯚꯔꯟꯃꯦꯟꯠꯀꯤꯁꯨ ꯑꯗꯒꯤ ꯁ꯭ꯇꯦꯠꯀꯤ BJPꯒꯤꯁꯨ ꯌꯥꯝ ꯇꯣꯏꯅ ꯍꯥꯏꯕ ꯋꯥꯅꯦꯕ꯫ ꯑꯦꯅꯤ ꯁ꯭ꯇꯦꯠꯀꯤ BJP ꯄ꯭ꯔꯁꯤꯗꯦꯟꯠꯅꯁꯨ, "ꯑꯁ, ꯑꯩꯈꯣꯏ ꯁꯥꯟꯇꯤ ꯄꯨꯔꯛꯅꯕ ꯀꯟꯅ ꯍꯣꯠꯅꯔꯤ", ꯑꯗꯒꯤ ꯃꯃꯥꯡꯒꯤꯗ ꯀꯨꯀꯤ MLAꯁꯤꯒꯤ ꯃꯊꯛꯇ ꯑꯦꯛꯁꯟ ꯂꯧꯈꯠꯄꯒꯤꯗꯁꯨ ꯃꯗꯨ ꯑꯩꯈꯣꯏꯅ ꯁꯦꯟꯇꯔꯒꯤ ꯂꯤꯗꯔꯁꯤꯡꯗ ꯍꯥꯏꯈ꯭ꯔꯦ, ꯑꯩꯈꯣꯏꯅ ꯇꯛꯁꯟꯈ꯭ꯔꯦ ꯀꯥꯏꯅ ꯍꯥꯏꯕꯁꯨ ꯌꯥꯎꯋꯤꯀꯣ꯫ ꯑꯗꯨꯅ ꯃꯁꯤꯗ ꯑꯩꯈꯣꯏꯗ ꯍꯧꯖꯤꯛ ꯐꯥꯎꯗ ꯂꯥꯛꯏꯁꯦ ꯀꯟꯐ꯭ꯌꯨꯖꯟꯁꯦ ꯃꯌꯥꯝ ꯑꯃ ꯂꯩꯔꯦꯕ ꯄ꯭ꯔꯖꯥꯁꯤꯡꯁꯤꯗ꯫ ꯀꯔꯤꯅꯣ ꯍꯥꯏꯁꯦ? ꯑꯗ ꯄ꯭ꯔꯖꯥꯅ ꯂꯩꯔꯤꯕ ꯆꯤꯐ ꯃꯤꯅꯤꯁꯇꯔꯁꯤ ꯃꯇꯤꯛ ꯆꯥꯗ꯭ꯔꯦ, ꯃꯁꯤ ꯇꯣꯛꯑꯣ ꯍꯥꯏꯕ ꯀꯥꯡꯕꯨ ꯑꯃ, ꯑꯗꯒꯤ ꯂꯩꯔꯤꯕ ꯒꯚꯔꯟꯃꯦꯟꯠꯁꯦ ꯅꯣꯏ ꯇꯣꯛꯄ ꯌꯥꯔꯣꯏ ꯍꯥꯏꯕ ꯀꯥꯡꯕꯨ ꯑꯃ ꯊꯣꯛꯂꯛꯏꯁꯦ꯫ ꯑꯗꯨꯅ ꯍꯧꯖꯤꯛ ꯂꯩꯔꯤꯕ ꯑꯩꯈꯣꯏꯒꯤ ꯗꯤꯁꯄꯦꯟꯁꯦꯁꯟꯁꯤꯅ ꯇꯧꯔꯤꯁꯤ ꯃꯆꯦꯠ ꯃꯆꯦꯠ ꯊꯨꯒꯥꯏꯔꯒ ꯄ꯭ꯔꯖꯥ ꯃꯌꯥꯝꯁꯤ ꯑꯩꯈꯣꯏꯒꯤ, ꯀꯔꯤ ꯍꯥꯏꯇꯥꯔꯦ, ꯕꯜꯀꯅꯥꯏꯖꯦꯁꯟ ꯇꯧꯕ, ꯄꯣꯂꯔꯥꯏꯖꯦꯁꯟ ꯇꯧꯔꯒ ꯂꯣꯏꯅ ꯀꯟꯐ꯭ꯌꯨꯖꯟꯗ ꯊꯝꯃꯕ꯭ꯔꯥ ꯍꯥꯏꯕꯁꯦ ꯑꯩꯈꯣꯏ ꯆꯤꯡꯅꯅꯤꯡꯉꯥꯏ ꯑꯣꯏꯌꯦꯕ꯫ ꯑꯗꯨꯅ ꯃꯄꯥꯡꯒꯜ ꯁꯥꯒꯠꯀꯗꯧꯕ ꯃꯅꯤꯄꯨꯔꯒꯤ ꯑꯄꯨꯟꯕ ꯁꯛꯇꯝ, ꯑꯥꯏꯗꯤꯌꯥ ꯑꯣꯐ ꯃꯅꯤꯄꯨꯔꯒꯤ ꯑꯣꯏꯔꯁꯨ ꯁꯥꯒꯠꯀꯗꯧꯕ ꯄꯣꯠ ꯃꯌꯥꯝꯁꯦ ꯑꯩꯈꯣꯏ ꯊꯨꯒꯥꯏꯅꯕ ꯏꯟꯇꯦꯟꯁꯅꯦꯜꯂꯤ ꯇꯧꯔꯕ꯭ꯔꯥ ꯍꯧꯖꯤꯛ ꯂꯩꯔꯤꯕ ꯂꯩꯉꯥꯛꯁꯤꯅ ꯍꯥꯏꯕꯁꯦ ꯆꯤꯡꯅꯅꯤꯡꯉꯥꯏꯅꯤ꯫ ꯑꯗꯒꯤ ꯉꯔꯥꯡ ꯅꯍꯥꯟꯗꯗ ꯐꯣꯔꯃꯔ ꯒꯚꯔꯅꯔꯅꯁꯨ ꯑꯃꯨꯛ ꯍꯥꯏꯔꯤꯗꯅꯀꯣ, ꯃꯉꯣꯟꯗꯁꯨ ꯂꯥꯛꯈꯤꯕ ꯄꯣꯠ ꯃꯌꯥꯝꯁꯦ ꯃꯥꯁꯨ ꯀꯟꯁꯔꯟ ꯑꯣꯏꯌꯦꯕ꯫ ꯑꯗ ꯃꯥꯅ ꯄ꯭ꯔꯥꯏꯝ ꯃꯤꯅꯤꯁꯇꯔꯗ ꯐꯣꯔꯋꯥꯔꯗ ꯇꯧꯔꯒ ꯄꯤꯈꯤꯕ ꯈꯨꯗꯤꯡꯃꯛꯁꯤꯗ ꯄ꯭ꯔꯥꯏꯝ ꯃꯤꯅꯤꯁꯇꯔꯅ ꯑꯦꯇꯦꯟꯁꯟ ꯁꯨꯡꯄꯤ ꯄꯤꯔꯛꯇꯕꯁꯦ ꯃꯥꯅ ꯒꯚꯔꯅꯔ ꯑꯃꯅ ꯉꯥꯡꯈꯠꯂꯛꯑꯕꯅꯦꯕ, ꯑꯩꯈꯣꯏ ꯂꯦꯃꯦꯟ ꯅꯠꯇꯕꯗ꯫ ꯑꯗꯨꯅ ꯂꯩꯔꯤꯕ ꯄꯣꯠꯁꯤꯗꯤ ꯉꯁꯥꯏꯒꯤ ꯖꯤꯑꯣꯄꯣꯂꯤꯇꯤꯛꯁꯀꯤ ꯐꯦꯛꯇꯔ ꯃꯌꯥꯝ ꯑꯃ, ꯑꯗꯒꯤ ꯉꯁꯥꯏꯒꯤ ꯍꯥꯏꯕꯤꯈꯤꯕ ꯏꯟꯇꯔꯅꯦꯁꯅꯦꯜ ꯑꯥꯁꯄꯦꯛ ꯃꯌꯥꯝ ꯑꯃ ꯂꯩꯖꯔꯒꯁꯨ, ꯃꯅꯤꯄꯨꯔ ꯃꯤꯌꯥꯝꯗꯤ ꯋꯥꯔꯕꯅꯤ꯫ ꯑꯣꯜ ꯀꯝꯃ꯭ꯌꯨꯅꯤꯇꯤꯁ ꯃꯅꯤꯄꯨꯔꯗ ꯂꯩꯔꯤꯁꯦ ꯂꯣꯏ ꯑꯦꯐꯦꯛ ꯇꯧꯔꯕꯅꯦꯕ꯫ JP ꯅꯗꯥꯅꯗꯤ ꯅꯨꯃꯤꯠ 120ꯅꯤꯒꯤ ꯕ꯭ꯂꯣꯀꯦꯠ ꯇꯧꯈꯤꯕꯒꯤ ꯋꯥꯔꯤ ꯄꯨꯊꯣꯔꯛꯏ꯫ ꯁꯤꯗꯤ ꯀꯩꯁꯨ ꯅꯠꯇꯦ꯫ ꯊꯥ 18ꯁꯦ ꯑꯩꯈꯣꯏꯁꯦ ꯕ꯭ꯂꯣꯀꯦꯠ ꯅꯠꯇꯦ꯫ ꯑꯩꯈꯣꯏꯅ ꯚꯦꯂꯤꯗꯒꯤ ꯆꯠꯄꯁꯤꯅ ꯄꯂꯦꯟꯐꯧꯗ, ꯁꯦꯛꯃꯥꯏꯐꯧꯗ ꯍꯦꯟꯅ ꯆꯠꯄ ꯌꯥꯔꯛꯇ꯭ꯔꯕꯅꯦꯕ꯫ ꯆꯠꯄ ꯌꯥꯗꯕ ꯈꯛꯇ ꯅꯠꯇꯅ ꯑꯩꯈꯣꯏꯒꯤ ꯑꯦꯕ꯭ꯔꯤꯊꯤꯡ, ꯆꯥꯅ ꯊꯛꯅꯕ ꯄꯣꯠ ꯄꯨꯔꯛꯄ ꯂꯝꯕꯤ ꯈꯨꯗꯤꯡꯃꯛꯇ ꯂꯣꯏ ꯊꯠꯆꯟꯗꯅ ꯂꯩꯈ꯭ꯔꯕꯅꯤ꯫ ꯑꯗꯒꯤ ꯆꯤꯡꯒꯤ ꯄ꯭ꯔꯖꯥꯁꯤꯡꯁꯨ ꯁꯣꯝꯗ ꯂꯥꯛꯄ ꯌꯥꯗ꯭ꯔꯕꯅꯤ꯫ ꯑꯗꯨꯅ ꯉꯁꯥꯏ ꯕ꯭ꯂꯣꯀꯦꯠꯀꯤ ꯋꯥꯐꯝꯗꯨꯗꯤ ꯌꯥꯝꯅ, ꯀꯩ ꯍꯥꯏꯇꯥꯔꯦ, ꯏꯔꯤꯂꯦꯚꯦꯟ ꯑꯣꯏꯔꯦꯕ ꯍꯧꯖꯤꯛꯀꯤꯗꯨꯒ ꯌꯦꯡꯅꯔꯨꯔꯗꯤ꯫ ꯍꯧꯖꯤꯛ ꯂꯩꯔꯤꯕ ꯁꯤꯆꯨꯋꯦꯁꯟꯁꯦ ꯀꯌꯥꯃꯨꯛ ꯌꯥꯝꯅ ꯁꯣꯛꯆꯜꯂꯕꯒꯦ ꯍꯥꯏꯕꯁꯦ JP ꯅꯗꯥ ꯃꯁꯥꯃꯛꯅ ꯈꯪꯗꯕꯗꯧꯅ ꯇꯧꯔꯦꯕ꯫ ꯑꯗꯨꯅ ꯑꯩꯈꯣꯏꯒꯤ ꯍꯧꯖꯤꯛ ꯂꯩꯔꯤꯕ ꯀꯣꯡꯒ꯭ꯔꯦꯁꯀꯤ ꯄ꯭ꯔꯁꯤꯗꯦꯟꯠꯅ ꯏꯔꯤꯕ, ꯄ꯭ꯔꯁꯤꯗꯦꯟꯠꯇ ꯏꯔꯤꯕ ꯆꯤꯊꯤꯁꯦ, ꯃꯁꯤ ꯑꯦꯗ꯭ꯔꯦꯁ ꯇꯧꯔꯀꯥꯟꯗ ꯃꯁꯤꯒꯤ ꯆꯤꯊꯤꯁꯤ ꯈꯟꯅꯔꯒ ꯑꯩꯈꯣꯏ ꯀꯔꯤ ꯑꯦꯛꯁꯟ ꯂꯧꯈꯠꯄ ꯌꯥꯕꯒꯦ ꯍꯥꯏꯗꯅ ꯃꯅꯤꯄꯨꯔ ꯃꯤꯌꯥꯝꯒꯤꯗꯃꯛꯇ ꯈꯟꯕꯅ ꯍꯦꯟꯅ ꯐꯩꯌꯦꯕ꯫ ꯃꯥꯅ ꯔꯤꯄ꯭ꯂꯥꯏ ꯑꯃ ꯀꯣꯡꯒ꯭ꯔꯦꯁ ꯄ꯭ꯔꯁꯤꯗꯦꯟꯗ ꯍꯜꯂꯛꯏꯁꯤꯗꯤ ꯑꯣꯀꯦ, ꯑꯣꯖꯥ꯫ ꯑꯟꯅꯦꯁꯦꯁꯔꯤꯅꯤ꯫ ꯑꯗꯨꯒ ꯑꯁꯤꯒꯤ ꯔꯤꯄ꯭ꯂꯥꯏꯁꯤꯅ ꯃꯅꯤꯄꯨꯔꯒꯤ ꯃꯤꯌꯥꯝꯗ ꯑꯃꯨꯛꯀ ꯍꯦꯟꯅ ꯈꯣꯏꯁꯥꯎꯅꯅꯕꯒꯤ ꯃꯆꯥꯛ ꯑꯃ ꯑꯣꯏꯕ꯭ꯔꯥ ꯍꯥꯏꯅ ꯈꯜꯂꯦꯕ꯫ ꯑꯣꯀꯦ, ꯑꯣꯖꯥ꯫ ꯑꯗꯨꯅ ꯄꯣꯂꯤꯇꯤꯁꯥꯏꯖ ꯇꯧꯔꯤꯕ ꯉꯁꯥꯏꯒꯤ ꯂꯦꯡꯒ꯭ꯋꯦꯖꯇꯨ ꯀꯔꯤꯕ? ꯁꯦꯟꯁꯦꯁꯅꯦꯂꯥꯏꯖ ꯍꯥꯏꯕ꯫ ꯃꯗꯨꯗꯤ BJPꯅ ꯇꯧꯕꯅꯦꯕ꯫ ꯑꯣꯀꯦ꯫ ꯃꯔꯝꯗꯤ ꯀꯣꯡꯒ꯭ꯔꯦꯁꯀꯤ ꯃꯥꯏꯀꯩꯗꯒꯤ ꯏꯔꯤꯕ ꯆꯤꯊꯤꯗꯨꯗꯤ only to highlight the woes and the pangs of the people of Manipur꯫ ꯑꯗꯨꯒ ꯑꯣꯀꯦ, ꯑꯣꯖꯥ꯫ ꯁꯣꯂꯨꯁꯟ ꯄꯨꯔꯛꯅꯕꯅꯦꯕ꯫ ꯑꯗꯨꯒ ꯑꯃꯨꯛ ꯍꯜꯂꯛꯏꯕ ꯔꯤꯄ꯭ꯂꯥꯏꯁꯦ, reply itself is sensationalizing the issue꯫ ꯁꯤꯅꯤ ꯑꯣꯀꯦ꯫ ꯑꯩꯅ ꯊꯝꯖꯅꯤꯡꯉꯤꯁꯦ꯫ ꯑꯗꯨꯅ ꯑꯣꯖꯥ꯫ BJPꯅ ꯍꯧꯖꯤꯛꯁꯨ, ꯃꯃꯥꯡꯗꯁꯨ ꯍꯪꯕꯤꯈ꯭ꯔꯦ, ꯍꯧꯖꯤꯛ ꯐꯥꯎꯗ ꯊꯥ 18ꯁꯤꯗ ꯂꯧꯈꯠꯂꯤ, ꯂꯧꯈꯠꯂꯤ ꯍꯥꯏꯔꯤꯕ ꯊꯕꯛꯁꯤꯡꯁꯦ ꯀꯟꯀ꯭ꯔꯤꯠ ꯑꯣꯏꯅ, ꯏꯐꯦꯛꯇꯤꯞ ꯑꯣꯏꯅ ꯀꯔꯤ ꯂꯧꯈꯠꯂꯦ? ꯄꯤꯁ ꯀꯃꯤꯇꯤ ꯁꯦꯝꯃꯦ, ꯅꯣꯡꯉꯥꯜꯂꯒ ꯀꯥꯏꯔꯦ꯫ ꯑꯗꯒꯤ ꯍꯟꯗꯛ ꯑꯣꯛꯇꯣꯕꯔꯒꯤ ꯇꯥꯡ 15ꯗ ꯋꯥꯔꯤ ꯁꯥꯅꯦꯅ ꯂꯦꯖꯤꯁꯂꯦꯇꯔ ꯈꯔ ꯀꯧꯔꯦ꯫ ꯑꯗꯨꯁꯨ ꯔꯨꯂꯤꯡꯒꯤ ꯑꯣꯄꯣꯖꯤꯁꯟꯒꯤ ꯍꯥꯏꯕ ꯀꯩꯝꯇ, ꯑꯇꯩ ꯑꯇꯩ ꯀꯅꯥꯝꯇ ꯏꯟꯚꯥꯏꯠ ꯇꯧꯗꯕꯤꯗ, ꯀꯩꯅꯣꯒꯤ ꯔꯨꯂꯤꯡꯒꯤ MLA ꯈꯔ ꯈꯟꯒꯠꯂꯒ ꯁꯦꯂꯦꯛꯇꯤꯞ ꯑꯣꯏꯅ ꯀꯧꯔꯀꯥꯟꯗ ꯍꯣꯝ ꯃꯤꯅꯤꯁꯇꯔ ꯃꯁꯥꯃꯛꯅ ꯐꯥꯎꯕ ꯋꯥꯔꯤ ꯁꯥꯕ ꯅꯠꯇꯕ, ꯃꯥꯒꯤ ꯂꯦꯚꯦꯜꯗ ꯅꯠꯇꯕꯗ ꯍꯥꯏꯇꯥꯔꯦꯀꯣ꯫ ꯑꯗꯨꯅ ꯀꯩꯅꯣ MP ꯑꯃꯈꯛꯀꯤ ꯂꯦꯚꯦꯜꯗ ꯋꯥꯔꯤ ꯁꯥꯔꯒ ꯃꯗꯨꯒꯤ ꯑꯗꯨꯗ ꯂꯧꯕ ꯗꯤꯀ꯭ꯂꯥꯔꯦꯁꯟꯗꯣ, ꯗꯦꯜꯂꯤ ꯗꯤꯀ꯭ꯂꯥꯔꯦꯁꯟ ꯍꯥꯏꯇꯥꯔꯦꯅꯦꯀꯣ, ꯑꯗꯨꯗ ꯄꯤꯁꯀꯤ ꯑꯄꯤꯜ ꯇꯧꯒꯅꯤꯅ ꯂꯧꯔꯀꯥꯟꯗ ꯅꯣꯡ ꯅꯤꯅꯤ ꯂꯩꯔꯒ ꯁꯥꯟꯇꯤꯒꯤ ꯃꯥꯌꯣꯛꯇ ꯀꯥꯞꯅꯕ ꯈꯣꯠꯅꯕ ꯃꯌꯥꯝ ꯂꯥꯛꯄꯗꯨꯅ ꯍꯧꯖꯤꯛ ꯖꯤꯔꯤꯕꯥꯝ ꯏꯁꯨ ꯂꯥꯛꯏꯅꯦꯕꯀꯣ꯫ ꯑꯗꯨꯅ ꯂꯧꯈꯠꯂꯤꯕ ꯑꯦꯛꯁꯟ ꯈꯨꯗꯤꯡꯃꯛ ꯍꯧꯖꯤꯛ ꯐꯥꯎꯗ ꯃꯣꯏꯅ ꯂꯧꯈꯠꯂꯦ, ꯂꯧꯈꯠꯂꯦ ꯍꯥꯏꯔꯤꯁꯦ ꯀꯔꯤ ꯂꯧꯈꯠꯂꯕꯒꯦ, ꯀꯔꯤ ꯇꯧꯔꯕꯒꯦ? ꯊꯃꯣꯏ ꯁꯦꯡꯅ ꯑꯩꯈꯣꯏꯒꯤ ꯃꯅꯤꯄꯨꯔꯒꯤ ꯃꯤꯌꯥꯝꯒꯤꯗꯃꯛꯇ ꯇꯧꯕꯗꯤ ꯑꯝꯇ ꯅꯠꯇꯦꯕ꯫ ꯑꯗꯨꯅ ꯍꯣꯜ ꯊꯤꯡꯁꯦ ꯑꯩꯈꯣꯏꯒꯤ ꯄꯣꯂꯤꯇꯤꯀꯦꯂꯥꯏꯖ ꯇꯧꯔꯤꯕ, ꯁꯦꯟꯁꯦꯁꯅꯦꯂꯥꯏꯖ ꯇꯧꯔꯤꯕ ꯈꯨꯗꯤꯡꯃꯛꯁꯤꯗꯤ BJPꯅ ꯁꯥꯟꯅꯕ, BJPꯒꯤ ꯔꯨꯂꯤꯡ ꯄꯥꯔꯇꯤꯒꯤ ꯗ꯭ꯔꯃꯥ ꯉꯥꯛꯇꯅꯤ ꯍꯥꯏꯗꯅ ꯑꯩ ꯑꯗꯨꯃꯥꯏꯅ ꯊꯝꯖꯒꯦ꯫ ꯑꯩꯈꯣꯏꯒꯤ JP ꯅꯗꯥꯅ ꯂꯦꯇꯔꯁꯦ ꯍꯜꯂꯛꯄꯒꯤ ꯃꯍꯨꯠꯇ ꯍꯥꯏꯕ ꯇꯥꯔꯦ, ꯃꯜꯂꯤꯀꯥꯔꯖꯨꯟ ꯈꯥꯔꯒꯦꯅ ꯑꯩꯈꯣꯏꯒꯤ ꯄ꯭ꯔꯦꯁꯤꯗꯦꯟꯠ ꯑꯦꯗ꯭ꯔꯦꯁ ꯇꯧꯕ ꯆꯤꯊꯤꯁꯤ, ꯃꯁꯤꯗ ꯀꯔꯤ ꯄꯤꯔꯤꯕ ꯁꯖꯦꯁꯟꯁꯤꯡꯁꯤ ꯏꯟ ꯗ ꯏꯟꯇꯔꯦꯁ ꯑꯣꯐ ꯃꯅꯤꯄꯨꯔꯒꯤ ꯏꯟꯇꯔꯦꯁꯇ ꯌꯦꯡꯉꯀꯥꯟꯗ, ꯄꯤꯄꯜ ꯑꯣꯐ ꯃꯅꯤꯄꯨꯔꯒꯤ ꯏꯟꯇꯔꯦꯁꯇ ꯌꯦꯡꯉꯀꯥꯟꯗ ꯁꯖꯦꯁꯟ ꯂꯧꯁꯤꯜꯂꯀꯥꯟꯗ ꯀꯔꯤ ꯀꯔꯤ ꯊꯕꯛꯇ ꯑꯣꯏꯅ ꯑꯩꯈꯣꯏ ꯇꯧꯕ ꯌꯥꯕꯒꯦ ꯍꯥꯏꯅ ꯂꯧꯁꯤꯟꯕꯗꯨꯅ ꯑꯗꯨꯅꯕꯨ ꯍꯦꯟꯅ ꯑꯩꯈꯣꯏꯒꯤ ꯑꯐꯕ ꯀꯩꯅꯣ ꯑꯣꯏꯒꯅꯤ ꯍꯥꯏ꯫ ꯑꯗꯨꯒ ꯍꯧꯖꯤꯛ ꯍꯧꯖꯤꯛ ꯍꯜꯂꯛꯏꯕ, ꯉꯥꯡꯉꯛꯏꯕ, ꯇꯧꯔꯛꯏꯕ ꯃꯌꯥꯝꯁꯤ ꯀꯣꯡꯒ꯭ꯔꯦꯁ ꯅꯠꯇꯦ, ꯑꯩꯈꯣꯏꯒꯤ BJP ꯃꯁꯥꯃꯛꯁꯤꯅ ꯑꯗꯨꯝ ꯑꯩꯈꯣꯏꯒꯤ ꯏꯔꯥꯡꯁꯦ ꯍꯥꯏꯕ ꯇꯥꯔꯦ, ꯁꯦꯟꯁꯅꯦꯂꯥꯏꯁ ꯇꯧꯅꯕ ꯍꯣꯠꯅꯕꯅꯤ ꯍꯥꯏꯕꯗꯣ ꯇꯥꯛꯆꯔꯦꯕ ꯋꯥꯐꯝꯗꯨꯅꯦ ꯑꯩꯈꯣꯏ ꯑꯣꯖꯥꯅ ꯊꯝꯃꯤꯁꯦ꯫ ꯑꯩ ꯑꯣꯖꯥ, ꯑꯣꯀꯦ, ꯑꯣꯖꯥ, ꯑꯩ ꯑꯣꯖꯥ ꯅꯤꯀꯦꯟ, ꯑꯣꯖꯥ, ꯑꯔꯣꯏꯕꯒꯤ ꯑꯣꯖꯥꯒꯤ ꯀ꯭ꯂꯣꯖꯤꯡ ꯔꯤꯃꯥꯔꯛꯁ ꯑꯣꯖꯥ ꯇꯦꯟꯇꯛꯅ ꯊꯝꯕꯤꯌꯨ, ꯀꯃꯥꯏꯅ ꯊꯝꯕꯤꯅꯤ? ꯑꯩ ꯂꯣꯏꯁꯤꯜꯂꯛꯄꯗ ꯑꯩꯅ ꯍꯥꯏꯅꯤꯡꯕꯁꯦ, ꯍꯧꯖꯤꯛ ꯂꯩꯔꯤꯕ ꯑꯩꯈꯣꯏꯒꯤ ꯁꯤꯆꯨꯋꯦꯁꯟꯁꯦ ꯌꯥꯝꯅ ꯋꯔꯁ, ꯕꯦꯗ ꯇꯨ ꯋꯔꯁ ꯍꯥꯏꯇꯥꯔꯦꯀꯣ, ꯌꯥꯝ ꯀꯥ ꯍꯦꯟꯅ ꯁꯣꯛꯆꯤꯜꯂꯛꯑꯕꯅꯤꯅ ꯃꯅꯤꯄꯨꯔꯒꯤ ꯂꯦꯖꯤꯁꯂꯦꯇꯔꯁꯤꯡꯅ ꯑꯩꯈꯣꯏꯒꯤ ꯄꯣꯂꯤꯇꯤꯀꯦꯜ ꯂꯥꯏꯟ, ꯀꯣꯡꯒ꯭ꯔꯦꯁꯀꯤ, BJPꯒꯤ ꯅꯠꯇ꯭ꯔꯒ ꯑꯦꯅꯤ ꯀꯩꯅꯣꯒꯤꯁꯤ ꯂꯣꯏꯅ ꯀꯥꯎꯊꯣꯛꯄꯤꯔꯀꯥꯟꯗ, ꯃꯅꯤꯄꯨꯔꯒꯤ ꯂꯦꯖꯤꯁꯂꯦꯇꯔꯁꯤꯡꯁꯤ ꯂꯣꯏꯅꯃꯛ ꯑꯃꯨꯛꯇꯪ ꯀꯣꯛ ꯆꯨꯡꯁꯤꯟꯅꯕꯤꯔꯒ ꯍꯥꯏꯇꯥꯔꯦ, ꯃꯗꯨ ꯁꯦꯟꯇ꯭ꯔꯦꯜ ꯒꯚꯔꯟꯃꯦꯟꯠꯇ ꯏꯟꯗꯤꯌꯥꯒꯤ ꯄ꯭ꯔꯥꯏꯝ ꯃꯤꯅꯤꯁꯇꯔ ꯑꯊꯨꯕꯗ ꯎꯅꯅꯕꯒꯤꯗꯃꯛꯇ ꯑꯀꯟꯕ ꯄ꯭ꯔꯦꯁꯔ ꯑꯃ ꯄꯤꯕ ꯃꯊꯧ ꯇꯥꯏ ꯍꯥꯏꯅ ꯊꯝꯖꯒꯦ꯫ ꯑꯣꯀꯦ, ꯑꯣꯖꯥ, ꯌꯥꯝ ꯁꯤ ꯑꯩꯒꯤ ꯀꯩꯅꯣꯒꯤ, ꯀꯣꯡꯒ꯭ꯔꯦꯁꯀꯤ BJPꯒꯤ ꯋꯥꯐꯝ ꯑꯝꯇ ꯅꯠꯇꯦ꯫ ꯇꯧꯕꯇꯕꯨ ꯃꯁꯤ ꯏꯅꯤꯁꯤꯌꯦꯠ ꯇꯧꯕ ꯍꯥꯏꯕꯁꯦ ꯔꯨꯂꯤꯡ ꯄꯥꯔꯇꯤꯅ ꯇꯧꯒꯗꯕꯅꯤ꯫ ꯃꯔꯝꯗꯤ ꯗꯕꯜ ꯏꯟꯖꯤꯟ ꯒꯚꯔꯟꯃꯦꯟꯠ ꯑꯃ ꯁꯤꯗ ꯁꯦꯟꯇꯔꯗꯁꯨ ꯁ꯭ꯇꯦꯠꯇꯁꯨ BJP ꯂꯣꯏ ꯂꯩꯔꯤꯕꯅꯤꯅꯀꯣ꯫ ꯑꯗꯨꯅ BJP as a political party, ꯑꯗꯒꯤ Manipur government led by the Chief Minister, ꯃꯁꯤꯗ ꯃꯅꯨꯡꯗ ꯄꯥꯔꯇꯤꯒꯤ ꯀꯟꯐ꯭ꯂꯤꯛ ꯂꯩꯅꯕ ꯈꯣꯠꯅꯕ ꯃꯌꯥꯝꯁꯦ ꯍꯧꯖꯤꯛ ꯃꯄꯥꯟꯗ ꯄꯨꯊꯣꯛꯑꯒ ꯈꯟꯅꯕꯒꯤ ꯃꯇꯝ ꯅꯠꯇꯦ ꯍꯥꯏꯇꯥꯔꯦ, BJPꯒꯤꯁꯨ, ꯑꯗꯨꯒ ꯑꯇꯣꯞꯄ ꯗꯣꯜ ꯃꯌꯥꯝ ꯂꯩꯔꯤꯁꯤꯡꯁꯤꯒꯤꯁꯨ꯫ ꯑꯗꯨꯅ ꯍꯧꯖꯤꯛꯇꯤ ꯂꯣꯏ ꯄꯨꯟꯁꯤꯟꯅꯕꯤꯔꯣ, ꯑꯗꯨꯒ ꯄ꯭ꯔꯥꯏꯝ ꯃꯤꯅꯤꯁꯇꯔ ꯑꯊꯨꯕꯗ ꯎꯅꯕ ꯌꯥꯅꯅꯕ ꯃꯥꯒꯤ ꯑꯦꯇꯦꯟꯁꯟꯁꯦ ꯗ꯭ꯔꯣ ꯇꯧꯅꯅꯕ ꯑꯀꯟꯕ ꯄ꯭ꯔꯦꯁꯔ ꯑꯃ ꯁꯦꯟꯇꯔꯗ ꯂꯦꯖꯤꯁꯂꯦꯇꯔꯁꯤꯡꯅ ꯊꯝꯕ ꯃꯊꯧ ꯇꯥꯏ꯫ ꯁꯤꯒ ꯂꯣꯏꯅꯅ ꯍꯧꯖꯤꯛ ꯂꯥꯛꯀꯗꯧꯔꯤꯕ ꯇꯥꯡ 25ꯗꯒꯤ ꯍꯧꯒꯗꯧꯔꯤꯕ, 25 ꯅꯠꯇ꯭ꯔꯥ ꯇꯥꯃꯣ, ꯄꯥꯔꯂꯥꯃꯦꯟ ꯁꯦꯁꯟꯁꯤꯗ ꯑꯩꯈꯣꯏꯒꯤ ꯃꯅꯤꯄꯨꯔꯒꯤ ꯂꯩꯔꯤꯕ MPꯁꯤꯡꯅ ꯍꯥꯏꯇꯥꯔꯦ, MP ꯀꯣꯡꯒ꯭ꯔꯦꯁꯀꯤꯁꯨ ꯂꯩꯔꯦ, ꯑꯗꯒꯤ BJPꯒꯤꯁꯨ ꯂꯩꯔꯦꯀꯣ꯫ ꯑꯩꯈꯣꯏꯒꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 3ꯁꯤ ꯃꯅꯤꯄꯨꯔꯒꯤ ꯁ꯭ꯄꯦꯁꯤꯐꯤꯛ ꯑꯣꯏꯅ ꯑꯦꯃꯦꯟ ꯇꯧꯔꯀꯥꯟꯗ, ꯃꯁꯤ ꯃꯃꯥꯡꯗ ꯑꯩꯅ ꯈꯟꯖꯕꯗ ꯗꯥꯛꯇꯔ ꯃꯩꯅꯅ MP ꯑꯣꯏꯔꯤꯉꯩꯗ ꯃꯣꯁꯟ ꯑꯃ ꯃꯨꯚ ꯇꯧꯈꯤꯕ ꯃꯥꯜꯂꯦ, ꯑꯗꯨꯒ ꯑꯗꯨꯝ ꯀꯩꯅꯣ ꯇꯧꯈꯤꯕ ꯍꯥꯏꯇꯥꯔꯦ, ꯃꯈꯥ ꯆꯠꯊꯈꯤꯗꯕ꯫ ꯑꯗꯣ ꯃꯁꯤ ꯑꯃꯨꯛꯇꯪ BJPꯒꯤ MPꯅ ꯑꯣꯏꯒꯦꯔꯥ, ꯑꯗꯨꯒ ꯀꯣꯡꯒ꯭ꯔꯦꯁꯀꯤ MPꯅ ꯑꯣꯏꯒꯦꯔꯥ, ꯃꯨꯚ ꯇꯧꯕꯤꯔꯀꯥꯟꯗ ꯃꯁꯤ ꯃꯅꯤꯄꯨꯔ ꯑꯄꯨꯟꯕꯒꯤ ꯑꯣꯏꯅ ꯃꯅꯤꯄꯨꯔꯕꯨ ꯃꯇꯨꯡ ꯃꯅꯥꯎ ꯑꯃꯨꯛ ꯍꯟꯅ ꯗꯤꯁꯇꯔꯕ ꯇꯧꯗꯅꯕ ꯍꯥꯏꯇꯥꯔꯦ, ꯀꯥꯏꯗꯅ ꯃꯁꯤꯒꯨꯝꯕ ꯑꯦꯃꯦꯟꯃꯦꯟ ꯑꯃ ꯃꯨꯚ ꯇꯧꯕꯁꯦ ꯌꯥꯝ ꯃꯊꯧ ꯇꯥꯕ꯭ꯔꯥ ꯍꯥꯏꯕ ꯋꯥꯐꯝ ꯑꯅꯤꯁꯤꯗꯪ ꯑꯩ ꯊꯝꯖꯒꯦ꯫ ꯑꯣꯀꯦ, ꯌꯥꯝ ꯅꯨꯡꯉꯥꯏꯖꯩ ꯑꯣꯖꯥꯒꯤ꯫ ꯑꯩꯈꯣꯏꯒꯤ ꯑꯀꯟꯕ ꯑꯩꯈꯣꯏꯒꯤ ꯄ꯭ꯔꯥꯏꯝ ꯃꯤꯅꯤꯁꯇꯔꯁꯦ ꯃꯅꯤꯄꯨꯔꯗ ꯂꯥꯛꯅꯕꯒꯤꯗꯃꯛꯇ ꯄ꯭ꯔꯦꯁꯔ ꯄꯤꯕ ꯍꯥꯏꯇꯥꯔꯦ, ꯑꯗꯨꯒ ꯍꯧꯖꯤꯛꯇꯤ ꯗꯥꯏꯇ ꯂꯧꯔꯤꯕꯁꯤ ꯔꯨꯂꯤꯡ ꯑꯣꯏꯕꯅꯤꯅ ꯑꯀꯟꯕ ꯄ꯭ꯔꯦꯁꯔꯁꯦ ꯑꯩꯈꯣꯏꯒꯤ ꯃꯥꯅ ꯄꯤꯔꯀꯥꯟꯗ ꯑꯩꯈꯣꯏꯒꯤ ꯂꯥꯛꯍꯟꯅꯕ ꯀꯟꯅ ꯍꯣꯠꯅꯕ ꯍꯥꯏꯕ ꯇꯥꯔꯦ꯫ ꯑꯗꯨꯒꯤ ꯀꯩꯅꯣꯁꯨ ꯊꯝꯕꯤꯔꯦ꯫ Thank you so much.